ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯃꯣꯅꯤꯀꯥ ꯋꯥꯍꯦꯡꯕꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯂꯦꯝꯕꯤ ꯃꯄꯥꯝꯅ ꯁꯦꯜ ꯈꯔ ꯄꯨꯗꯨꯅ ꯂꯥꯛꯂꯝꯃꯤ꯫ ꯂꯦꯝꯕꯤꯒꯤ ꯃꯧꯄ꯭ꯋꯥ ꯊꯣꯏꯕꯁꯨ ꯃꯆꯦ ꯂꯥꯛꯄ ꯉꯥꯏꯗꯨꯅ ꯂꯩꯔꯝꯃꯤ꯫ "ꯆꯦ, ꯀꯩꯒꯤꯅꯣ ꯌꯥꯝ ꯊꯦꯡꯉꯛꯏꯁꯤꯕꯣ?" "ꯍꯩ, ꯌꯥꯗ ꯇꯧꯔꯤꯅꯤ, ꯅꯪꯅ ꯃꯔꯣꯜ ꯑꯃ꯫ ꯅꯪꯒꯤ ꯍꯦꯛ ꯍꯣꯠꯅꯕꯗꯅꯦ ꯑꯩꯁꯦ ꯏꯋꯥꯅ ꯍꯥꯠꯈꯤꯕ꯭ꯔꯥ ꯈꯪꯄꯣꯟꯇꯦ꯫" "ꯏꯁ, ꯑꯩꯅ ꯍꯌꯦꯡ ꯊꯕꯛꯇꯣ ꯃꯥꯏ ꯄꯥꯛꯂꯒ ꯑꯃꯨꯛ ꯂꯣꯏꯅ ꯁꯤꯡꯉꯛꯀꯗꯣꯏꯁꯤꯗꯤ꯫" "ꯍꯣ, ꯑꯗꯨꯅꯕꯨ ꯑꯩꯁꯨ ꯄꯤꯔꯤꯁꯤꯅꯤꯁꯦ꯫ ꯁꯦꯜ ꯍꯥꯏꯗꯣ ꯁꯤꯗ ꯂꯩꯔꯦ꯫ ꯑꯗꯨꯒ ꯅꯪ ꯁꯤꯡꯉꯛꯄ ꯁꯣꯏꯕꯗꯤ ꯌꯥꯔꯣꯏꯀꯣ꯫" "ꯁꯦꯜ ꯐꯥꯎ ꯄꯤꯔꯛꯇ꯭ꯔꯤ꯫ ꯄꯤꯔꯛꯇ꯭ꯔꯤꯉꯩꯗꯨꯗ ꯁꯤꯡꯕꯒꯤ ꯋꯥ ꯍꯥꯟꯅ ꯍꯧꯔꯦ ꯑꯃꯨꯛ꯫" "ꯍꯧꯗ꯭ꯔꯗꯤ ꯀꯩꯅꯣ? ꯑꯩꯁꯨ ꯁꯣꯝꯗ ꯌꯥꯝ ꯂꯩꯕ ꯅꯠꯇꯦ, ꯑꯗꯨꯅꯅꯦ ꯅꯕꯥꯏꯗꯒꯤ ꯉꯔꯪ ꯉꯔꯪ ꯉꯥꯡꯂꯒ ꯂꯧꯔꯛꯏꯅꯦ꯫" "ꯍꯣꯏꯗ, ꯍꯣꯏꯗ, ꯏꯆꯦ꯫ ꯏꯆꯦ ꯂꯩꯌꯦꯅ ꯑꯗꯨꯐꯥꯎ ꯀꯥꯟꯅꯗ꯭ꯔꯗꯤ ꯀꯩꯗꯧꯅꯗꯣꯏꯅꯣ?" "ꯑꯗꯣ ꯅꯪ ꯊꯕꯛꯇꯣ ꯐꯖꯅꯗꯤ ꯇꯧ꯫ ꯅꯪꯒꯤ ꯍꯧꯅꯕꯤ ꯅꯨꯄꯤꯗ ꯉꯥꯎꯔꯒ ꯂꯩꯕꯤꯗꯣ ꯍꯧꯖꯤꯛꯇꯤ ꯇꯣꯛꯑꯣ꯫ ꯍꯧꯖꯤꯛꯇꯤꯅꯦ, ꯅꯨꯄꯤ ꯄꯨꯝꯕ ꯏꯃꯥꯅꯤ, ꯏꯆꯦ ꯏꯆꯜꯅꯤ ꯍꯥꯏꯅ ꯈꯟꯖꯔꯦ꯫ ꯊꯥꯏꯅꯗꯧꯅ ꯇꯧꯗ꯭ꯔꯦꯕ꯫" "ꯂꯤꯟꯅꯅꯦ ꯃꯀꯣꯜ ꯆꯪꯂꯝꯗꯥꯏꯗ ꯆꯨꯝꯃꯤꯗꯨꯅꯤ꯫ ꯃꯀꯣꯟꯗꯒꯤ ꯑꯃꯨꯛ ꯊꯣꯛꯂꯒꯅꯦ ꯑꯃꯨꯛ ꯈꯣꯏꯕꯅꯤ꯫ ꯏꯃꯥ, ꯉꯥꯡꯍꯧꯔꯣꯀꯣ ꯅꯪ, ꯇꯥꯅꯤꯡꯗꯕꯅ꯫ ꯍꯩ, ꯂꯦꯝꯕꯤꯌꯥ, ꯅꯪ ꯏꯃꯥꯅ ꯍꯥꯏꯕꯗꯨꯗꯤ ꯄꯨꯔꯛꯑꯕ꯭ꯔꯣ?" "ꯑꯣ, ꯄꯨꯔꯛꯑꯦ꯫ ꯑꯗꯨꯒꯅꯦ ꯏꯃꯥ, ꯁꯦ, ꯁꯤꯒꯤ ꯁꯅꯥꯁꯤꯁꯨ ꯑꯩꯒꯤ ꯅꯧꯅ ꯁꯥꯕꯅꯤ꯫ ꯌꯨꯝꯗꯒ ꯊꯝꯕ ꯌꯥꯕ ꯅꯠꯇꯦ, ꯁꯦꯜ ꯄꯥꯏꯔꯕꯣꯏ ꯅꯤꯡꯗꯅ ꯅꯤꯔꯛꯀꯗꯧꯔꯤꯕ ꯃꯌꯥꯝꯁꯤꯅ꯫ ꯑꯗꯨꯅ ꯂꯩ ꯍꯥꯏꯕꯒꯅꯦ ꯌꯥꯝꯅ ꯈꯪꯍꯟꯕ ꯌꯥꯕ ꯅꯠꯇꯦꯀꯣ꯫ ꯃꯧ ꯃꯁꯦꯟ ꯂꯩꯃꯤꯟꯅꯕ ꯍꯥꯏꯕꯁꯦ ꯀꯔꯛ ꯀꯔꯛ ꯌꯦꯡꯁꯤꯟꯅꯔꯤꯕ, ꯀꯂꯛꯅꯕꯅ ꯑꯃꯨꯛ ꯇꯣꯏꯕ꯫ ꯑꯗꯨꯒꯅꯦ ꯏꯃꯥ, ꯏꯅꯥꯎ ꯑꯇꯣꯝꯕꯤꯗꯨꯅꯅꯦ ꯑꯐꯕ ꯁꯥꯈꯤꯕꯁꯤꯅ ꯂꯣꯏꯔꯦ꯫ ꯑꯗꯒꯤ ꯌꯥꯏꯃꯗꯨꯅ ꯇꯣꯉꯥꯟꯅꯁꯨ ꯍꯣꯡꯗꯣꯛꯇꯨꯅ ꯂꯩꯈ꯭ꯔꯦꯗꯅ, ꯌꯨꯝ ꯃꯈꯥꯗ ꯉꯥꯛꯇ ꯂꯩꯕ ꯅꯠꯇꯦ, ꯁꯥ ꯁꯥꯒꯩ ꯆꯠꯂꯤꯕ꯫ ꯃꯤ ꯇꯧꯅꯤꯡ ꯇꯧꯁꯅꯨ, ꯅꯪꯗ ꯌꯥꯎꯕꯤꯔꯨꯅꯨ꯫ ꯑꯗꯣ ꯅꯪꯒꯤ ꯍꯥꯏꯕꯕꯨ ꯅꯪꯒꯤ ꯅꯨꯄꯥꯅ ꯁꯅꯥ ꯁꯥꯕꯗ ꯊꯣꯛꯂꯤꯕ ꯁꯦꯜ ꯃꯌꯥꯝꯗꯣ ꯑꯗꯣ ꯊꯝꯖꯤꯟꯕ ꯑꯗꯨ ꯈꯛꯇꯅꯤ꯫" "ꯍꯣꯏ ꯏꯃꯥ, ꯑꯩꯁꯨ ꯏꯃꯥꯅ ꯍꯥꯏꯕꯈꯩꯗꯣ ꯂꯣꯏꯅ ꯇꯧꯔꯤꯅꯤ꯫ ꯐꯧꯕꯨ ꯌꯨꯝꯗ ꯊꯝꯗꯈꯩ ꯃꯣꯏꯅ ꯂꯧꯒꯦ ꯍꯥꯏꯔꯛꯀꯅꯤꯅ ꯕꯣꯔꯥ ꯑꯃꯅꯤꯇꯪ ꯊꯣꯛꯑꯦ ꯍꯥꯏꯔꯒ ꯏꯄꯥꯝꯗ ꯊꯝꯂꯤꯕꯁꯤꯅꯤ꯫ ꯐꯩ ꯐꯩ, ꯏꯆꯥ ꯍꯥꯏꯁꯤꯗꯤ ꯑꯗꯨꯃꯥꯏꯅ ꯁꯤꯡꯒꯗꯕꯅꯤ꯫ ꯑꯗꯣ ꯅꯪꯕꯨ ꯅꯄꯥꯝꯗ ꯂꯥꯛꯏꯅꯦꯅ ꯆꯥꯅ ꯊꯛꯅꯕꯒ ꯑꯝꯇ ꯄꯨꯔꯛꯇ꯭ꯔꯣ?" "ꯑꯁ, ꯄꯨꯔꯛꯇꯦꯗ ꯏꯃꯥ, ꯆꯥꯕꯗꯣ ꯈꯔ ꯁꯨꯍꯜꯂꯨ ꯌꯥꯔꯦ꯫ ꯏꯔꯣꯏ ꯈꯔꯣꯕꯤ ꯃꯥꯜꯂꯦ꯫ ꯏꯄꯥꯝꯅꯦꯅ ꯂꯩꯔꯛ ꯑꯅꯤ ꯑꯍꯨꯝꯗꯪ ꯆꯠꯂꯒ ꯂꯩꯕꯁꯤꯗ ꯅꯨꯡꯇꯤꯒꯤ ꯂꯥꯛꯏꯕꯁꯤꯗꯕꯨ ꯑꯩꯅ ꯆꯥꯅ ꯊꯛꯅꯕꯗꯣ ꯂꯩꯔꯣ ꯍꯥꯏꯔꯣ?" "ꯂꯩꯔꯛꯇ꯭ꯔꯗꯤ ꯀꯩꯅꯣ? ꯅꯄꯥꯝꯗ ꯂꯥꯛꯑꯕꯗꯤ ꯀꯔꯤꯒꯨꯝꯕ ꯈꯔ ꯂꯩꯔꯒ ꯄꯨꯔꯛꯄ ꯍꯥꯏꯁꯦ ꯍꯧꯅ ꯁꯥꯅꯤꯅꯦ ꯏꯕꯦꯝꯃ꯫" "ꯍꯣꯏ, ꯍꯣꯏ, ꯃꯊꯪꯗꯒꯤ ꯄꯨꯔꯛꯑꯒꯦꯁꯦ꯫ ꯑꯗꯨ ꯏꯃꯥ, ꯅꯪꯅ ꯅꯉꯛꯇꯨꯗ ꯊꯧꯔꯤꯃꯨꯛ ꯆꯥꯎꯕ ꯁꯅꯥꯒꯤ ꯂꯤꯛ ꯑꯃ ꯁꯤꯔꯤꯕꯗꯣ ꯑꯩꯒꯤꯅꯤꯀꯣ, ꯀꯥꯎꯗꯅ ꯅꯆꯥꯇꯩꯗꯒ ꯑꯃꯨꯛ ꯄꯤꯊꯣꯛꯑꯝꯅꯤ꯫" "ꯍꯣꯏꯍꯦ, ꯑꯩꯕꯨ ꯑꯉꯥꯎꯕꯤꯔꯣ ꯀꯔꯤꯅꯣ? ꯂꯤꯛꯈꯤꯕꯁꯤꯅ ꯅꯪꯅ ꯃꯔꯣꯜ ꯑꯃ꯫" "ꯂꯤꯛꯇꯕ ꯅꯆꯥ ꯀꯅꯥꯅ ꯑꯩꯅ ꯇꯧꯔꯤ ꯁꯨꯃꯥꯏꯅ ꯇꯧꯔꯛꯀꯦ? ꯁꯤꯗ ꯇꯧꯔꯛꯅꯕ ꯅꯠꯇ꯭ꯔꯣ ꯑꯩꯅ ꯅꯪꯒꯤ ꯅꯨꯄꯥꯁꯦ ꯅꯝꯗꯅ ꯂꯩꯁꯤꯜꯂꯣꯏꯗꯅ ꯏꯟꯁꯤꯜꯂꯤꯕꯗꯣ? ꯑꯗꯨꯅ ꯅꯠꯇ꯭ꯔꯣ ꯅꯪ ꯅꯨꯡꯉꯥꯏꯖꯔꯤꯁꯦ?" "ꯑꯣ, ꯃꯥꯅꯦ, ꯃꯥꯅꯦ, ꯁꯤꯟꯕ ꯂꯥꯡꯕꯤ ꯍꯩꯕꯤ ꯏꯃꯥꯅ ꯊꯤꯕꯅꯤꯗꯅ꯫ ꯍꯧꯖꯤꯛꯇꯤ ꯅꯆꯥ ꯑꯩꯁꯦ ꯁꯅꯥꯅ ꯄꯨꯡ ꯌꯣꯝ ꯌꯣꯝꯂꯦ, ꯆꯥꯅꯤꯡꯕ ꯁꯦꯠꯅꯤꯡꯕ ꯏꯅꯤꯡ ꯇꯝꯃꯤ, ꯅꯨꯡꯉꯥꯏꯔꯦ꯫" ꯃꯧ ꯌꯥꯏꯃ ꯊꯕꯥꯁꯨ ꯂꯩꯀꯥꯏꯒꯤ ꯁꯨꯅꯤꯡꯗꯕꯤ ꯃꯃꯥꯟꯅꯕꯤ ꯈꯔꯒ ꯈꯣꯝꯖꯤꯟꯗꯨꯅ ꯀꯨꯞꯁꯨ ꯆꯥꯗꯨꯅ ꯃꯤꯋꯥ ꯉꯥꯡꯅꯔꯤ꯫ ꯄꯥꯛꯄꯤꯅ, "ꯕꯦꯝꯃ, ꯅꯈꯣꯏꯒꯤ ꯅꯆꯦ ꯑꯍꯜꯁꯤꯗꯤ ꯃꯄꯥꯝꯗꯗꯕꯨ ꯎꯏꯅꯦ, ꯀꯃꯥꯏꯅꯕꯨ ꯇꯧꯕꯅꯣ ꯈꯪꯗꯦ꯫" ꯁꯅꯥꯍꯟꯕꯤꯅ, "ꯍꯥꯏꯒꯨꯝꯗꯅ ꯃꯤꯅ ꯃꯥ ꯎꯅꯕ ꯂꯥꯛꯄꯁꯦ ꯃꯄꯥꯝꯗ ꯑꯣꯏꯅ ꯂꯥꯛꯅꯔꯤ꯫ ꯑꯩꯁꯨ ꯅꯍꯥꯟ ꯁꯅꯥ ꯍꯪꯒꯦꯅ ꯃꯄꯥꯝꯗ ꯆꯠꯂꯒ ꯍꯪꯉꯨꯏ꯫ ꯂꯩꯔꯕꯅꯤ, ꯂꯩꯔꯕꯅꯤ꯫ ꯑꯩꯈꯣꯏꯅꯒ ꯇꯧꯕ ꯑꯣꯏꯔꯗꯤꯅꯦ, ꯍꯅꯨꯕꯤꯁꯤꯅ ꯉꯥꯡꯕꯗ ꯂꯣꯏꯔꯗꯕꯅꯤ꯫ ꯃꯥꯅ ꯇꯧꯕꯗꯤ ꯀꯩꯝꯇ ꯍꯥꯏꯕ ꯉꯝꯗꯗꯅ ꯍꯥꯏꯗ꯭ꯔꯤꯅꯤ꯫" ꯁꯅꯥꯍꯟꯕꯤꯅ, "ꯑꯩꯈꯣꯏꯒꯤꯁꯨ ꯍꯅꯨꯕꯤꯗꯣ ꯃꯤꯆꯪ ꯃꯤꯈꯥꯏꯗꯤ ꯅꯥꯏꯈ꯭ꯔꯕ꯫ ꯁꯦꯜ ꯄꯥꯏꯕꯗ ꯈꯛꯇꯅꯤ ꯃꯈꯣꯏꯅ ꯂꯨꯅ ꯇꯧꯔꯤꯕꯁꯤ꯫ ꯑꯩꯈꯣꯏꯅꯒ ꯏꯄꯥꯝꯗ ꯅꯣꯡ ꯐꯥꯗꯣꯛ ꯆꯠꯂꯨꯔꯗꯤ ꯆꯠꯈ꯭ꯔꯦꯗꯀꯣ ꯑꯗꯨ ꯑꯗꯥꯅ ꯇꯧꯗꯅ ꯉꯥꯡꯂꯤꯕ꯫ ꯃꯆꯥ ꯅꯤꯉꯣꯜꯅꯒ ꯂꯥꯛꯑꯗꯤ ꯍꯔꯥꯎꯈꯤꯕꯁꯤꯅ꯫ ꯑꯩꯈꯣꯏꯗꯤ ꯏꯃꯥ ꯏꯄꯥꯅ ꯄꯣꯛꯄ ꯅꯠꯇꯦ, ꯃꯈꯣꯏꯒꯤ ꯃꯤꯅꯥꯏ ꯑꯣꯏꯅꯕ ꯂꯥꯏꯅ ꯊꯥꯗꯔꯛꯄꯅꯤꯗꯅ꯫ ꯑꯗꯨꯃꯛ ꯍꯦꯛ ꯍꯥꯏꯕ ꯌꯥꯏꯍꯦ꯫ ꯃꯣꯏ ꯃꯣꯏꯒꯤ ꯃꯆꯥꯅꯨꯄꯤꯕꯨꯅ ꯅꯨꯡꯉꯥꯏꯅ ꯂꯩꯍꯟꯅꯤꯡꯕ ꯃꯧꯕꯨꯅ ꯑꯣꯠꯀꯦ ꯈꯜꯂꯤꯕꯅꯤꯅꯦ꯫" ꯂꯩꯕꯥꯛ ꯂꯩꯅ, "ꯌꯥꯆꯪꯂꯕꯁꯤ ꯐꯥꯎꯕ ꯐꯤ ꯐꯧꯔꯤ ꯃꯌꯥꯝꯒꯁꯦ ꯂꯧꯁꯤꯟꯅꯤ ꯍꯥꯏꯕ ꯈꯪꯗꯈꯩ ꯅꯣꯛꯇꯅ ꯈꯦꯗꯅ ꯂꯩꯔꯤꯕꯅꯤꯅꯦ꯫" ꯁꯅꯥꯍꯟꯕꯤꯅ, "ꯑꯩꯈꯣꯏ ꯏꯅꯦꯝꯕꯣꯛꯅꯒ ꯃꯔꯣꯜ ꯑꯃ ꯃꯕꯨꯛ ꯐꯠꯇ꯭ꯔꯤꯕ꯫ ꯑꯁ, ꯈꯪꯗꯦꯗ, ꯃꯥꯒꯤ ꯂꯩꯕ ꯃꯄꯣꯠ ꯑꯝꯇ ꯎꯍꯟꯕ ꯅꯠꯇꯦꯅꯦ꯫ ꯍꯩ ꯃꯧ, ꯀꯧꯔꯤꯒꯁꯤ ꯇꯥꯗꯦꯅꯦ꯫ ꯃꯧ ꯌꯥꯏꯃ, ꯇꯥꯕ꯭ꯔꯥ? ꯇꯥꯕ꯭ꯔꯥ ꯅꯪꯕꯣ? ꯌꯥꯆꯪꯂꯁꯤ ꯐꯥꯎꯕ ꯅꯣꯛꯇꯅ ꯉꯥꯡꯗꯅ ꯑꯗꯨꯝ ꯂꯩꯔꯦꯅꯦ ꯃꯁꯦ꯫ ꯏꯃꯥ, ꯇꯥꯔꯦ, ꯀꯩ ꯍꯥꯏꯒꯦ? ꯌꯥꯆꯪꯂꯁꯤ ꯐꯥꯎꯕ ꯑꯉꯥꯡꯒꯤ ꯃꯐꯤ ꯃꯔꯣꯜꯁꯨ ꯌꯥꯎꯔꯤ꯫ ꯐꯧꯔꯤꯕ ꯃꯌꯥꯝ ꯑꯁꯤ ꯂꯧꯁꯤꯟꯒꯦꯗꯤ ꯍꯥꯏꯗ꯭ꯔꯗꯅ ꯀꯩꯗꯧꯔꯤꯅꯣ ꯍꯧꯖꯤꯛ ꯐꯥꯎ? ꯂꯧꯁꯤꯜꯂꯗꯕꯅꯤ ꯏꯃꯥ, ꯁꯣꯝꯗ ꯊꯕꯛ ꯑꯃ ꯌꯥꯗ꯭ꯔꯗꯅ꯫ ꯀꯔꯤ ꯊꯕꯛ ꯇꯧꯗꯅ ꯌꯥꯗ꯭ꯔꯤꯕ? ꯍꯥ? ꯅꯈꯣꯏ ꯃꯌꯥꯝ ꯄꯨꯟꯁꯤꯜꯂꯒ ꯒꯥ ꯒꯥ ꯇꯧꯗꯅ ꯂꯩꯕꯗꯨꯔꯣ ꯅꯪꯅ ꯊꯕꯛ ꯍꯥꯏꯔꯤꯕꯁꯦ? ꯑꯩꯅ ꯑꯗꯨꯝ ꯂꯧꯁꯤꯟꯗꯧ ꯂꯩꯔꯦ, ꯊꯦꯡꯒꯦꯔꯥ ꯃꯝꯒꯦꯔꯥ꯫ ꯏꯃꯥꯅ ꯑꯃꯨꯛ ꯉꯥꯡꯕꯤꯔꯛꯇ꯭ꯔꯁꯨ ꯀꯅꯥꯝꯇꯅ ꯏꯇꯦꯡ ꯄꯥꯡꯕꯤꯗꯧ ꯅꯠꯇꯦ꯫ ꯀꯌꯥꯗꯨꯅ ꯌꯦꯡꯉꯨꯅꯦ ꯃꯆꯤꯟꯁꯦ꯫ ꯋꯥ ꯑꯃ ꯉꯥꯡꯕꯗ ꯈꯨꯝꯅꯕꯒꯤ ꯍꯥꯟꯅ ꯉꯥꯏꯗꯨꯅ ꯂꯩꯅꯦꯕ꯫ ꯅꯊꯧ ꯃꯁꯛ ꯈꯪꯗꯕꯒꯤ ꯉꯥꯡꯂꯤꯉꯩꯗꯤ ꯈꯪꯉꯣꯏ꯫ ꯏꯃꯥ, ꯃꯤ ꯌꯥꯝ ꯂꯩꯌꯦ, ꯀꯣꯟꯅ ꯉꯥꯡꯅꯔꯁꯤꯕ꯫ ꯀꯔꯤꯒꯤ ꯀꯣꯟꯕꯅꯣ? ꯂꯩꯔꯤꯕ ꯃꯤꯁꯤꯡꯗꯨꯁꯨ ꯅꯪꯒꯨꯝꯕ ꯉꯥꯛꯇꯅꯤ꯫ ꯃꯌꯨꯝꯗ ꯊꯕꯛ ꯏꯪꯈꯥꯡ ꯁꯨꯅꯤ ꯈꯪꯗꯕ, ꯋꯥꯊꯤ ꯋꯥꯔꯦꯝ ꯉꯥꯡꯅꯕ ꯄꯥꯝꯕ ꯆꯞ ꯃꯥꯟꯅꯩ꯫ ꯃꯗꯨ ꯏꯃꯥꯅ ꯀꯩꯁꯨ ꯎꯕꯤꯌꯨ ꯍꯥꯏꯗꯦ, ꯑꯩꯈꯣꯏꯅ ꯇꯧꯅꯤꯡꯕ ꯇꯧꯅꯤ꯫ ꯍꯦ, ꯅꯈꯣꯏꯅ ꯇꯧꯅꯤꯡꯕ ꯇꯧꯕꯗꯣ ꯐꯠꯂꯛꯇ꯭ꯔꯗꯤ ꯅꯃꯥ ꯅꯄꯥ ꯁꯦꯟꯊꯩ ꯍꯥꯏꯕꯁꯤ ꯀꯥꯎꯅꯨꯅꯦꯍꯦ ꯅꯪ꯫ ꯁꯣꯝꯗ ꯃꯧ ꯑꯇꯣꯝꯕꯤ ꯁꯛꯍꯦꯟꯕꯤ ꯌꯥꯆꯪꯕꯗꯨꯗ ꯂꯥꯏ ꯊꯧꯃꯩ ꯊꯥꯜꯂꯤ꯫ ꯃꯃꯧ ꯑꯇꯣꯝꯕꯤꯒꯤ ꯑꯗꯨꯒꯨꯝꯕ ꯃꯑꯣꯡ ꯑꯗꯨꯗ ꯃꯅꯦꯝꯒꯤ ꯊꯃꯣꯏꯅ ꯌꯥꯝꯅ ꯄꯦꯟꯖꯔꯝꯃꯤ꯫ ꯁꯛꯍꯦꯟꯕꯤ ꯂꯥꯏ ꯊꯧꯃꯩ ꯊꯥꯟꯕ ꯂꯣꯏꯔꯗꯨꯅ ꯃꯅꯦꯝꯒꯤ ꯃꯅꯥꯛꯇ ꯆꯪꯂꯛꯇꯨꯅ ꯍꯪꯂꯛꯂꯝꯃꯤ꯫ "ꯏꯃꯥ, ꯍꯧꯖꯤꯛ ꯅꯨꯃꯤꯗꯥꯡꯗꯤ ꯀꯔꯤ ꯏꯟꯁꯥꯡ ꯊꯣꯡꯖꯧꯒꯦ?" "ꯈꯪꯗꯦꯗ ꯏꯟꯁꯥꯡꯒ꯫ ꯏꯃꯨꯡꯅ ꯆꯥꯅꯤꯡꯕ ꯑꯃ ꯀꯣꯛ ꯍꯦꯛ ꯊꯣꯡꯉꯨ ꯀꯩꯗꯧꯒꯦ? ꯏꯃꯥꯗꯤ ꯆꯥꯛꯀꯕꯨ ꯀꯌꯥ ꯆꯥꯅꯤꯡꯗꯦ꯫" "ꯀꯩꯒꯤ ꯆꯥꯅꯤꯡꯗ꯭ꯔꯤꯅꯣ ꯏꯃꯥ? ꯍꯛꯆꯥꯡ ꯅꯨꯡꯉꯥꯏꯇꯕ꯭ꯔꯣ?" "ꯅꯠꯇꯦꯗ, ꯍꯛꯆꯥꯡꯒꯕꯨꯗꯤ ꯀꯔꯤꯁꯨ ꯇꯧꯗꯦ꯫ ꯉꯁꯥꯏ ꯑꯌꯨꯛ ꯏꯃꯨꯡꯅ ꯊꯣꯡꯕ ꯎꯇꯤꯗꯣ ꯇꯞ ꯇꯥꯏ ꯆꯥꯁꯤꯟꯈꯤꯕꯒꯤ ꯄꯨꯛꯁꯦ ꯍꯧꯖꯤꯛ ꯐꯥꯎꯕ ꯂꯨꯝꯃꯤꯕ ꯑꯗꯨꯅꯅꯤ꯫" "ꯑꯗꯨꯒꯤ ꯑꯣꯏꯔꯦ ꯏꯃꯥ꯫ ꯍꯧꯖꯤꯛ ꯁꯧꯒ꯭ꯔꯤ ꯊꯣꯡꯒꯦ꯫ ꯆꯥꯛ ꯑꯁꯥꯕꯗꯣ ꯈꯔ ꯆꯥꯁꯤꯜꯂꯒ ꯑꯗꯨꯝ ꯐꯅꯤꯗ꯫" "ꯍꯣꯏ, ꯍꯣꯏ, ꯊꯣꯡꯖꯤꯜꯂꯣ꯫ ꯑꯗꯣ ꯑꯇꯣꯝꯕꯗꯤ ꯍꯜꯂꯛꯑꯕ꯭ꯔꯣ? ꯀꯔꯤꯒꯤꯅꯣ ꯃꯥꯅ ꯍꯟꯗꯛ ꯊꯦꯡꯅ ꯊꯦꯡꯅ ꯍꯜꯂꯛꯏꯁꯤꯅ?" "ꯏꯃꯥ, ꯍꯟꯗꯛꯇꯤ ꯊꯕꯛ ꯈꯔ ꯆꯤꯜꯂꯦ ꯍꯥꯏꯌꯦ, ꯑꯗꯨꯅ ꯑꯣꯏꯔꯝꯒꯗꯕ ꯃꯥꯜꯂꯦ꯫" "ꯊꯕꯛ ꯐꯅ ꯆꯤꯜꯂꯤ ꯍꯥꯏꯗꯨꯅꯁꯨ ꯌꯨꯝꯗ ꯃꯇꯝ ꯆꯥꯅ ꯍꯟꯖꯤꯜꯂꯛꯄ, ꯆꯥꯛ ꯏꯁꯤꯡ ꯃꯇꯝ ꯆꯥꯅꯕ ꯍꯣꯠꯅꯒꯗꯕꯅꯤꯅꯦ꯫" "ꯍꯣꯏ ꯏꯃꯥ, ꯑꯗꯣ ꯍꯌꯦꯡꯗꯤ ꯑꯩꯈꯣꯏ ꯇꯣꯝꯕꯤꯍꯣꯏꯗ ꯆꯠꯂꯨꯁꯤꯔꯥ? ꯃꯈꯣꯏ ꯃꯥꯝꯃꯗꯣ ꯍꯛꯆꯥꯡ ꯉꯝꯗꯦꯅ ꯉꯔꯥꯡ ꯀꯩꯊꯦꯜꯗ ꯇꯥꯇꯣꯟꯗ ꯍꯥꯏꯔꯝꯃꯤ ꯍꯥꯏꯌꯦ꯫" "ꯍꯣꯏꯅꯦ, ꯑꯩꯉꯣꯟꯗꯁꯨ ꯑꯇꯣꯝꯕꯅ ꯑꯗꯨꯃꯥꯏꯅ ꯍꯥꯏꯔꯝꯃꯤ꯫ ꯑꯩꯈꯣꯏ ꯑꯅꯤꯗꯪ ꯆꯠꯄꯗꯤ ꯅꯨꯡꯉꯥꯏꯇꯦ꯫ ꯅꯆꯦ ꯑꯅꯤꯗꯨꯁꯨ ꯈꯔ ꯍꯪꯉꯨꯗꯅ꯫" "ꯏꯃꯥ, ꯑꯩꯅ ꯍꯪꯗꯤ ꯍꯪꯕꯅꯤ, ꯑꯗꯣ ꯀꯩꯁꯨ ꯈꯨꯝꯃꯛꯇꯦ꯫ ꯆꯠꯀꯦ ꯍꯥꯏꯔ ꯆꯠꯂꯣꯏ ꯍꯥꯏꯔ ꯈꯪꯗꯦ꯫" "ꯈꯨꯝꯃꯣꯏ, ꯈꯨꯝꯃꯣꯏ꯫ ꯃꯣꯏꯗꯤ ꯑꯗꯨꯒꯨꯝꯕꯒ ꯑꯃꯠꯇ ꯆꯠꯅꯤꯡꯕ ꯅꯠꯇꯦ꯫ ꯁꯦꯜ ꯇꯤꯡꯗꯧꯔꯤꯕꯅꯤꯅ ꯃꯄꯥꯝꯒꯤ ꯍꯥꯏꯔꯗꯤ ꯁꯤ ꯅꯥ ꯀꯤꯗꯈꯩ ꯆꯦꯟꯈꯤꯗꯧꯕ꯫ ꯏꯃꯥ, ꯑꯃꯨꯛꯇꯪꯒ ꯍꯪꯗꯨꯅ ꯌꯦꯡꯈꯤꯒꯦ꯫" "ꯍꯪꯂꯨꯔꯅꯨ ꯌꯥꯔꯦ, ꯀꯩꯁꯨ ꯑꯣꯏꯔꯔꯣꯏ꯫ ꯑꯗꯨꯒꯤ ꯁꯔꯨꯛꯅꯦ, ꯑꯩꯈꯣꯏ ꯑꯅꯤꯗꯪ ꯀꯣꯛ ꯆꯠꯂꯨꯔꯒ ꯂꯣꯏꯔꯦ꯫" "ꯍꯣꯏ ꯏꯃꯥ, ꯑꯗꯨꯗꯤ ꯑꯩ ꯆꯥꯛ ꯊꯣꯡꯂꯨꯈꯤꯒꯦ꯫ ꯇꯥꯇꯣꯟꯒ ꯏꯃꯥꯒꯒꯤ ꯈꯣꯡ ꯈꯨꯠ ꯆꯥꯝꯅꯕ ꯏꯁꯤꯡꯁꯨ ꯁꯥꯍꯜꯂꯝꯃꯕꯅꯤ꯫ ꯉꯥꯏꯍꯥꯛ ꯂꯩꯔꯒ ꯆꯪꯕꯤꯔꯛꯑꯣ꯫" "ꯃꯔꯝ ꯃꯣꯛꯈ꯭ꯔꯦꯗꯀꯣ ꯑꯩꯒꯤ ꯏꯃꯧ ꯑꯇꯣꯝꯕꯤꯁꯦ꯫ ꯍꯥꯏꯅꯅꯤꯡꯉꯥꯏ ꯇꯥꯛꯅꯅꯤꯡꯉꯥꯏ ꯀꯔꯤꯝꯇ ꯍꯦꯛ ꯂꯩꯇꯦꯍꯦ ꯃꯉꯣꯟꯗ꯫ ꯄꯨꯟꯁꯤ ꯆꯨꯞꯄ ꯑꯁꯨꯝꯅ ꯑꯗꯨꯝ ꯇꯧꯔꯕꯗꯤ ꯐꯈ꯭ꯔꯅꯤꯗ꯫" ꯌꯥꯏꯃꯗꯣ ꯅꯨꯃꯤꯗꯥꯡ ꯊꯕꯛ ꯋꯥꯅ ꯍꯟꯖꯤꯜꯂꯛꯂꯝꯃꯤ꯫ ꯃꯥꯒꯤ ꯅꯨꯄꯤ ꯊꯕꯥ ꯐꯃꯨꯡꯗ ꯍꯤꯞꯇꯨꯅ ꯂꯩꯔꯝꯃꯤ꯫ ꯌꯥꯏꯃꯅ, "ꯀꯩꯅꯣ ꯅꯨꯄꯤ, ꯆꯥꯛ ꯑꯝꯇ ꯊꯣꯡꯗ꯭ꯔꯕꯣ? ꯑꯁ, ꯑꯩꯅ ꯂꯥꯝꯃꯤ ꯈꯨꯂꯥꯝꯁꯤꯒ ꯍꯧꯖꯤꯛꯄꯨ ꯇꯨꯝꯕ ꯃꯇꯝꯂꯣ?" "ꯑꯩꯈꯣꯏ ꯇꯌꯥꯏ ꯍꯜꯂꯛꯂꯒ ꯊꯣꯡꯖꯔꯁꯅꯨ ꯂꯩꯊꯣꯛꯑꯕ꯫ ꯑꯩꯁꯦ ꯍꯛꯆꯥꯡꯁꯨ ꯀꯌꯥ ꯅꯨꯡꯉꯥꯏꯇꯕ꯫" "ꯅꯨꯡꯉꯥꯏꯔꯣꯏ, ꯅꯨꯡꯉꯥꯏꯔꯣꯏ꯫ ꯅꯪ ꯅꯨꯡꯉꯥꯏꯕ ꯅꯨꯃꯤꯠ ꯑꯃꯠꯇ ꯍꯦꯛ ꯌꯥꯎꯔꯣꯏ꯫ ꯀꯣꯛ ꯍꯧꯒꯠꯂꯒ ꯊꯣꯡꯉꯨ ꯂꯥꯎ, ꯑꯩ ꯌꯥꯝ ꯋꯥꯏꯀꯣ꯫" "ꯑꯦ, ꯑꯩꯗꯤ ꯋꯥꯗꯕ꯭ꯔꯣ? ꯑꯩꯅ ꯍꯛꯆꯥꯡ ꯅꯨꯡꯉꯥꯏꯇꯦ ꯍꯥꯏꯁꯤꯗꯤ ꯐꯥꯒꯤꯔꯣ? ꯇꯥꯅꯤꯡꯗꯦ, ꯉꯥꯡꯉꯛꯀꯅꯨ ꯌꯥꯝꯅ꯫ ꯊꯣꯡꯉꯗꯤ ꯀꯣꯛ ꯊꯣꯡ, ꯇꯜꯂꯒꯅ ꯆꯥꯗꯅ ꯍꯦꯛ ꯇꯣꯛꯑꯣ꯫ ꯂꯨꯈꯥꯛ ꯆꯒꯨꯝ ꯃꯌꯥꯝꯁꯤ ꯌꯦꯡꯉꯨꯅꯦ꯫ ꯁꯤꯗꯁꯨ ꯐꯦꯡꯉꯝꯗꯦ꯫ ꯅꯨꯃꯤꯗꯥꯡ ꯋꯥꯏꯔꯝ ꯇꯞ ꯇꯥꯏ ꯆꯥꯁꯤꯜꯂꯒ ꯍꯛꯆꯥꯡ ꯅꯨꯡꯉꯥꯏꯇꯦ ꯍꯥꯏꯔꯤꯕꯅꯤꯅ꯫" "ꯏꯃꯥꯟꯅꯕꯤ ꯃꯌꯥꯝ ꯂꯥꯛꯑꯒ ꯆꯥꯔꯝꯕꯒꯤꯅꯦ꯫ ꯍꯛꯆꯥꯡ ꯅꯨꯡꯉꯥꯏꯇꯦꯅ ꯃꯤ ꯂꯥꯛꯑꯒ ꯑꯩꯅ ꯆꯥꯗꯅ ꯂꯩꯕ ꯌꯥꯕ꯭ꯔꯣ? ꯑꯗꯨ ꯀꯣꯟꯁꯤꯗꯤ ꯐꯦꯡꯉꯝꯕ ꯌꯥꯏꯗꯅ꯫ ꯅꯣꯏꯅ ꯆꯥꯔꯝꯕꯒꯤ ꯀꯣꯟꯁꯤꯁꯨ ꯑꯩꯅ ꯐꯦꯡꯉꯨ ꯍꯥꯏꯔꯣ? ꯂꯩꯃꯤꯟꯅꯔꯗꯤ ꯑꯉꯝ ꯑꯉꯝꯕ ꯇꯧꯅꯕ ꯇꯥꯕ꯫ ꯅꯣꯏꯅ ꯆꯥꯔꯝꯕꯒꯤꯁꯨ ꯑꯩꯅ ꯐꯦꯡꯕ ꯗꯃꯥꯗ ꯌꯥꯎꯔꯤꯗꯨꯅꯤ꯫ ꯅꯪꯁꯨ ꯐꯦꯡꯕ ꯌꯥꯏꯅ꯫" "ꯊꯕꯛꯀ ꯋꯥꯅ ꯍꯜꯂꯛꯄꯁꯤꯗ ꯄꯦꯜꯂꯕꯅꯦ ꯑꯩꯗꯤ꯫ ꯀꯣꯛ ꯊꯣꯡꯂꯒ ꯍꯤꯞꯄ ꯌꯥꯕꯁꯤꯗ꯫" "ꯉꯁꯤꯗꯤ ꯁꯦꯜ ꯀꯌꯥꯝ ꯇꯣꯡꯉꯛꯑꯒꯦ? ꯄꯤꯁꯤꯜꯂꯣꯗꯅ, ꯃꯤꯒꯤ ꯄꯤꯈꯤꯗꯧꯕ ꯈꯔ ꯂꯩ꯫" "ꯁꯦꯜꯒ ꯌꯥꯝꯅ ꯇꯣꯡꯗꯦꯗ꯫ ꯀꯅꯥꯒꯤ ꯁꯦꯜ ꯄꯤꯗꯧ ꯂꯩꯔꯤꯕ? ꯅꯨꯃꯤꯠ ꯈꯨꯗꯤꯡꯒꯤ ꯅꯠꯇ꯭ꯔꯣ ꯅꯪꯅ ꯃꯤꯒꯤ ꯄꯤꯗꯧ ꯂꯩ ꯂꯩꯅ ꯁꯦꯜ ꯂꯧꯔꯤꯕꯁꯦ? ꯐꯤꯔꯣꯜ ꯁꯦꯠꯇꯅ ꯂꯩꯕ ꯌꯥꯕ꯭ꯔꯣ? ꯆꯥꯅꯕ ꯂꯩꯔꯤ ꯃꯌꯥꯝꯁꯦ ꯈꯪꯗ꯭ꯔꯣ? ꯂꯥꯏꯅ ꯑꯝꯇ ꯊꯥꯗꯔꯛꯄ ꯅꯠꯇꯦ꯫ ꯏꯕꯦꯝꯃ, ꯅꯪꯒꯤ ꯅꯆꯤꯟꯁꯦ ꯉꯥꯡꯅꯕꯒ ꯉꯝꯕ ꯅꯠꯇꯦ꯫ ꯑꯩꯅ ꯑꯃ ꯍꯪꯕꯗ ꯈꯨꯝꯗꯧꯒꯤ ꯍꯥꯟꯅ ꯑꯗꯨꯝ ꯇꯧꯔ ꯂꯩꯅꯤ꯫ ꯅꯨꯃꯤꯗꯥꯡ ꯆꯥꯛ ꯇꯣꯛꯂꯒ ꯇꯨꯝꯕ ꯆꯪꯅꯔꯛꯄ ꯃꯇꯝꯅꯤ꯫ ꯂꯦꯝꯕꯤꯅ, "ꯑꯩꯈꯣꯏ ꯇꯥꯆꯧ, ꯇꯨꯝꯕꯤꯔꯕ꯭ꯔꯣ? ꯀꯩꯅꯣꯝꯇ ꯍꯥꯏꯒꯦꯗꯅ꯫" "ꯀꯩꯅꯣ? ꯀꯩ ꯍꯥꯏꯒꯦ ꯍꯥꯏꯅꯣ? ꯅꯧꯄꯥ ꯅꯨꯄꯥꯅ ꯀꯔꯤ ꯑꯃꯨꯛ ꯄꯤꯔꯛꯑꯣ ꯍꯥꯏꯔꯦ?" "ꯏꯄꯥꯝꯗ ꯏꯄ꯭ꯋꯥꯗ ꯄꯤꯔꯤꯗꯣ ꯍꯌꯦꯡ ꯃꯥꯅ ꯍꯦꯟꯅ ꯌꯥꯝꯅ ꯁꯤꯡꯂꯛꯇꯧꯔꯤꯕꯅꯤ꯫ ꯑꯩꯈꯣꯏꯒꯤꯁꯤꯗ ꯂꯩꯔꯤꯕꯁꯤꯡꯁꯤꯗꯒꯤ ꯀꯩꯅꯣꯝꯇꯪ ꯍꯥꯏꯔꯨꯔꯗꯤ ꯏꯄ꯭ꯋꯥꯗꯨꯅ ꯍꯥꯟꯅ ꯆꯦꯜꯂꯛꯑꯝꯅꯤꯅꯦ꯫" "ꯍꯣꯏ, ꯌꯥꯔꯦꯁꯦ, ꯅꯪꯅ ꯍꯥꯏꯕ ꯂꯣꯏꯅ ꯆꯨꯝꯃꯤ꯫ ꯀꯩꯅꯣ ꯅꯪꯅ ꯍꯥꯏꯒꯦ ꯍꯥꯏꯔꯤꯕꯣ?" "ꯅꯈꯣꯏ ꯅꯃꯥꯅ ꯉꯁꯥꯏ ꯋꯥ ꯑꯃ ꯍꯥꯏꯔꯝꯕꯅꯤ, ꯃꯗꯨ ꯌꯥꯕ ꯌꯥꯔꯣꯏꯀꯣ꯫" "ꯀꯩꯅꯣ? ꯀꯩꯗꯧꯔꯦ? ꯀꯩ ꯍꯥꯏꯔꯝꯃꯤꯅꯣ? ꯋꯥꯗꯨꯐꯥꯎ ꯍꯥꯏꯗ꯭ꯔꯤ, ꯌꯥꯕ ꯌꯥꯔꯣꯏꯅ ꯍꯥꯟꯅ ꯍꯥꯏꯔꯤꯅꯦ꯫" "ꯑꯣ, ꯅꯈꯣꯏ ꯅꯆꯟꯅꯨꯄꯤ ꯐꯖꯕꯤ ꯑꯃ ꯂꯩꯗꯅ, ꯃꯀꯨꯕꯣꯛꯇꯣ, ꯅꯥꯈꯤꯕ ꯐꯔꯛꯄꯗ ꯉꯥꯏꯔꯤ꯫ ꯑꯗꯨꯒ ꯃꯋꯥꯗꯣ ꯑꯃꯨꯛ ꯅꯥꯔꯦ꯫ ꯁꯦꯜ ꯄꯥꯡꯁꯤ ꯁꯤꯅꯤꯗꯅ꯫ ꯑꯗꯨ ꯅꯨꯡꯉꯥꯏꯔꯣꯏꯗ꯫ ꯏꯆꯤꯜ ꯏꯎꯄꯥꯅꯤ ꯑꯅꯥ ꯑꯌꯦꯛ ꯌꯥꯎꯔꯛꯄ ꯃꯇꯝꯗ ꯃꯇꯦꯡ ꯄꯥꯡꯅꯗ꯭ꯔꯗꯤ ꯀꯩꯅꯣ? ꯑꯦ, ꯀꯥꯏꯗꯒꯤ ꯁꯦꯜꯅ ꯄꯥꯡꯗꯣꯏꯕ? ꯂꯩꯇꯦ ꯁꯦꯜꯒ ꯑꯝꯇ꯫ ꯄꯥꯡꯕ ꯌꯥꯔꯣꯏ ꯍꯥꯏꯁꯤꯅꯦ ꯑꯩꯗꯤ꯫ ꯀꯩꯅꯣ, ꯀꯃꯥꯏꯅ ꯂꯩꯇꯦ ꯍꯥꯏꯗꯣꯏꯅꯣ? ꯂꯩꯇ꯭ꯔꯁꯨ ꯄꯨꯒꯦꯔꯥ ꯂꯥꯛꯀꯦꯔꯥ ꯃꯌꯥꯝꯅ ꯇꯧꯅꯕꯗꯨꯗꯤ ꯇꯧꯕ ꯇꯥꯕ ꯅꯠꯇ꯭ꯔꯣ? ꯑꯗꯨ ꯍꯦꯛ ꯄꯤꯕꯗꯅꯦ ꯑꯩꯗꯤ ꯏꯄꯥꯝꯗ ꯆꯠꯈꯤꯅꯤ꯫ ꯀꯗꯥꯏꯗꯒꯤ ꯁꯦꯜꯅ ꯄꯤꯗꯣꯏꯅꯣ? ꯃꯣꯏ ꯅꯨꯡꯉꯥꯏꯅꯕ꯭ꯔꯣ ꯇꯥꯜꯂꯤꯕ ꯁꯦꯜꯁꯦ? ꯂꯩꯇꯦ ꯄꯤꯅꯤꯡꯉꯥꯏ ꯁꯦꯜꯒ ꯑꯝꯇ꯫ ꯅꯨꯄꯤ, ꯇꯞꯅ ꯉꯥꯡꯉꯨ ꯀꯩꯗꯧꯒꯦ? ꯏꯃꯥ ꯍꯣꯏ ꯁ꯭ꯋꯥꯏꯗꯒ ꯂꯥꯛꯑꯝꯃꯗꯤ ꯇꯥꯔꯒ ꯅꯨꯡꯉꯥꯏꯒꯗ꯭ꯔꯣ? ꯇꯥꯅꯤꯡ ꯇꯥꯁꯅꯨ, ꯑꯩꯈꯣꯏꯁꯨ ꯌꯨꯝ ꯄꯥꯜꯂꯤꯕꯅꯤ꯫ ꯀꯅꯥꯅ ꯁꯨꯝ ꯉꯝꯗꯣꯏꯅꯣ ꯄꯤꯌꯨ ꯄꯤꯌꯨꯅ? ꯅꯪꯁꯨ ꯅꯈꯣꯏ ꯅꯄꯥꯝꯒꯤꯅꯤ ꯍꯥꯏꯔꯗꯤ ꯑꯗꯨꯝ ꯄꯤꯅꯤ, ꯑꯩꯈꯣꯏꯔꯣꯝꯒꯤꯅꯤ ꯍꯥꯏꯔꯗꯤ ꯂꯤꯟ ꯁꯥꯗꯨꯅ ꯀꯥꯝꯃꯒ ꯂꯩꯅꯤ꯫ ꯀꯥꯝꯗ꯭ꯔꯗꯤ ꯀꯩꯅꯣ? ꯏꯄꯥꯝꯗ ꯄꯤꯕꯗꯨꯗꯤꯅꯦ ꯊꯝꯖꯤꯜꯂꯤꯕ, ꯈꯪꯉꯕ? ꯑꯩꯈꯣꯏ ꯊꯣꯏꯕꯅ ꯃꯥꯒꯤ ꯀꯔꯕꯥꯔꯗꯨꯅ ꯃꯥꯏ ꯄꯥꯛꯂꯛꯂꯕꯗꯤ ꯀꯌꯥꯝ ꯌꯥꯝꯅꯅꯣ ꯁꯤꯡꯂꯛꯀꯗꯣꯏꯁꯦ? ꯁꯤꯡꯉꯛꯇ꯭ꯔꯒꯅ ꯃꯥꯡꯕꯒꯤ ꯋꯥꯅꯤꯅꯦ꯫ ꯑꯣ, ꯃꯥꯡꯉꯣꯏ, ꯃꯥꯡꯉꯣꯏ꯫ ꯑꯩꯒꯤ ꯏꯄꯥꯅꯕꯨ ꯃꯁꯤ ꯑꯩꯒꯤ ꯃꯥꯡꯅꯕ ꯇꯧꯏ ꯍꯥꯏꯕ꯭ꯔꯣ? ꯑꯗꯣ ꯇꯥꯆꯧ, ꯑꯩ ꯀꯩꯅꯣꯝꯇ ꯍꯥꯏꯒꯦꯅ꯫ ꯀꯩ ꯑꯃꯨꯛ ꯍꯥꯏꯈꯤꯒꯦ ꯍꯥꯏꯅꯣ? ꯑꯗꯨꯕꯨꯔꯣ, ꯑꯩꯒꯤ ꯁꯅꯥꯒꯤ ꯈꯨꯗꯣꯞ ꯑꯝꯇ ꯁꯥꯕꯤꯌꯨ ꯍꯥꯏꯕ꯫ ꯈꯨꯠꯁꯤ ꯏꯍꯥꯡ ꯍꯥꯡꯕꯁꯤ ꯅꯨꯡꯉꯥꯏꯕ꯭ꯔꯣ? ꯅꯪꯒꯤ ꯈꯨꯗꯣꯞ ꯂꯩꯔꯤꯈꯩꯗꯨꯗꯤ ꯑꯗꯨ ꯑꯗꯨꯝ ꯁꯤꯈꯣꯗ, ꯁꯦꯜꯒ ꯂꯩꯇ꯭ꯔꯦ꯫ ꯌꯥꯔꯣꯏ, ꯌꯥꯔꯣꯏ꯫ ꯑꯃ ꯁꯥꯕꯤꯒꯗꯕꯅꯤ꯫ ꯍꯥꯟꯅꯒꯤꯁꯤꯡꯗꯨꯁꯨ ꯑꯗꯨꯝ ꯂꯩꯖꯁꯅꯨ꯫ ꯑꯅꯧꯕ ꯑꯃꯨꯛ ꯁꯤꯟꯅꯤꯡꯉꯦ ꯀꯣ, ꯁꯥꯕꯤꯌꯨꯀꯣ꯫ ꯀꯣꯟꯅ ꯈꯟꯅꯁꯤ꯫ ꯑꯩ ꯌꯥꯝ ꯋꯥꯔꯦ, ꯄꯣꯊꯥꯔꯒꯦꯀꯣ꯫ ꯅꯪꯁꯨ ꯍꯌꯦꯡ ꯉꯟꯅ ꯍꯧꯒꯠꯀꯗꯣꯏꯅꯤꯅ ꯇꯨꯝꯊꯣꯛꯅꯕ ꯇꯧ꯫ ꯉꯁꯤꯁꯨ ꯊꯕꯥꯗꯨ ꯃꯆꯦ ꯂꯦꯝꯕꯤꯒꯤ ꯃꯅꯥꯛꯇ ꯂꯥꯛꯂꯝꯃꯤ꯫ ꯊꯕꯥꯅ, "ꯆꯦꯍꯟ, ꯀꯩꯗꯧꯔꯤꯅꯣ? ꯆꯔꯥ ꯋꯥꯜꯂꯤꯔꯣ?" ꯁꯤꯅ ꯃꯔꯣꯜ ꯑꯃ, ꯍꯌꯦꯡꯒ ꯆꯞ ꯃꯥꯟꯅꯕꯅꯤ꯫ ꯃꯤꯅ ꯆꯥꯔꯤꯉꯩ ꯊꯛꯏꯉꯩꯗ ꯂꯥꯛꯀꯅꯤꯕ꯫ ꯏꯁ, ꯑꯍꯥꯎꯕꯒ ꯆꯥꯔꯤ ꯑꯣꯏꯔꯝꯃꯤ꯫ ꯀꯧꯔꯤꯒꯁꯤ ꯇꯥꯁꯤꯟꯅꯗ꯭ꯔꯤꯁꯤ ꯌꯦꯡꯉꯨꯅꯦ꯫ ꯏꯆꯦꯍꯟ, ꯍꯥꯎ, ꯅꯪ ꯂꯥꯛꯏꯔꯣ? ꯑꯩ ꯆꯔꯥ ꯋꯥꯜꯂꯝꯕꯅꯦ, ꯇꯥꯍꯧꯗ꯭ꯔꯦꯍꯦ ꯅꯪꯅ ꯀꯧꯕꯒ꯫ ꯑꯗꯣ ꯀꯩ ꯍꯥꯏꯒꯦ ꯅꯪꯕꯣ? ꯀꯩ ꯏꯟꯁꯥꯡꯅꯣ ꯏꯆꯦꯍꯟ, ꯀꯧꯕꯒ ꯇꯥꯗꯈꯩ ꯌꯥꯝ ꯍꯥꯎꯅ ꯆꯥꯔꯤꯗꯨꯕꯣ? ꯉꯔꯥꯡꯅꯦ, ꯅꯈꯣꯏ ꯅꯇꯩꯅ ꯉꯥꯖꯥꯎ ꯑꯃ ꯂꯩꯔꯛꯑꯦ, ꯑꯗꯨꯒꯤ ꯉꯥꯔꯦꯅꯦ꯫ ꯆꯥꯁꯤ ꯂꯥꯎꯗꯅ ꯅꯪꯁꯨ꯫ ꯍꯣꯏ ꯏꯆꯦ, ꯑꯁ, ꯍꯥꯎꯏꯍꯦ꯫ ꯊꯥꯏꯅ ꯑꯩꯈꯣꯏ ꯄꯨꯟꯅ ꯆꯥꯔꯤꯉꯩꯗ ꯏꯆꯦꯅ ꯊꯣꯡꯕ ꯉꯥ ꯍꯥꯏꯗꯅ ꯃꯃꯤꯡ ꯆꯠꯂꯤꯕꯅꯤ꯫ ꯃꯔꯨ ꯉꯥꯛꯇ ꯉꯥꯏꯕꯗ꯫ ꯍꯥ, ꯀꯔꯤꯕꯣ? ꯀꯩꯁꯨ ꯍꯥꯏꯗꯦꯗ꯫ ꯑꯗꯣ ꯏꯆꯦ, ꯏꯆꯦꯗ ꯋꯥ ꯑꯝꯇ ꯍꯪꯒꯦꯅ ꯂꯥꯛꯏꯕꯅꯤ꯫ ꯀꯩꯅꯣ, ꯀꯩ ꯍꯪꯒꯦ ꯍꯥꯏꯕꯅꯣ ꯅꯪꯕꯣ? ꯏꯆꯦ, ꯑꯩꯁꯦ ꯍꯟꯗꯛ ꯁꯦꯜ ꯈꯤꯇꯪ ꯐꯔꯛ ꯇꯥꯕ, ꯑꯗꯨꯗ ꯏꯆꯦꯗ ꯁꯦꯜꯒ ꯂꯩꯒꯗ꯭ꯔꯥ ꯈꯔ ꯍꯪꯒꯦꯅ ꯂꯥꯛꯏꯕꯅꯤ꯫ ꯍꯩꯃꯥ, ꯁꯦꯜꯗꯤ ꯑꯝꯇꯕꯨ ꯂꯩꯇꯦꯅꯦ ꯏꯆꯦꯒꯤꯗꯤ꯫ ꯍꯟꯗꯛꯇꯤ ꯑꯩꯁꯨ ꯋꯥꯕꯅ ꯅꯇꯩꯒꯤꯁꯨ ꯁꯅꯥ ꯁꯥꯕ ꯌꯥꯎꯔꯤꯕ ꯑꯉꯥꯡꯁꯤꯡꯗꯨꯒꯤ ꯊꯥꯞ ꯍꯥꯞꯆꯤꯜꯂꯛꯄꯒ ꯀꯩꯒ꯫ ꯏꯆꯦ, ꯑꯩ ꯊꯨꯅ ꯑꯃꯨꯛ ꯄꯤꯔꯛꯅꯕ ꯇꯧꯒꯦ꯫ ꯏꯅꯥꯎ, ꯏꯆꯦ ꯁꯦꯜ ꯂꯩꯇꯕ ꯑꯁꯦꯡꯕꯅꯤꯅꯦ꯫ ꯑꯩꯁꯨ ꯍꯟꯗꯛꯁꯦ ꯍꯛꯆꯥꯡ ꯈꯔ ꯉꯝꯗꯕꯒꯤ ꯂꯥꯌꯦꯡꯕꯁꯨ ꯃꯗꯨꯗ ꯁꯦꯜ ꯈꯔꯁꯨ ꯆꯠꯂꯦ꯫ ꯑꯗꯨꯅ, ꯑꯗꯨ ꯑꯣꯏꯔꯒꯅ ꯏꯆꯦꯒꯤꯗꯤ ꯁꯅꯥ ꯌꯥꯝ ꯂꯩꯗꯥꯏꯅꯦ? ꯁꯅꯥꯗꯣ ꯑꯣꯏꯅ ꯑꯝꯇꯪ ꯊꯝꯂꯒꯦꯅ꯫ ꯑꯗꯨꯒ ꯅꯅꯥꯎꯅꯨꯄꯥꯒꯤ ꯁꯦꯜ ꯍꯦꯛ ꯐꯪꯕꯒ ꯑꯗꯨꯝ ꯐꯠ ꯍꯜꯂꯒ ꯄꯤꯔꯛꯀꯦ꯫ ꯑꯩꯒꯤ ꯁꯅꯥꯗꯤ ꯕꯟꯗꯥ ꯂꯣꯏꯅ ꯊꯝꯈ꯭ꯔꯦ꯫ ꯑꯃꯅꯤ ꯂꯦꯝꯍꯧꯕꯗꯨꯅ ꯏꯅꯥꯎꯅꯨꯄꯤꯅ ꯃꯈꯣꯏꯒꯤꯗ ꯂꯨꯍꯣꯡꯕ ꯑꯃ ꯊꯣꯛꯑꯦ ꯍꯥꯏꯗꯅ ꯋꯥꯏꯈꯤꯌꯦ꯫ ꯑꯩꯅ ꯁꯤꯔꯤꯁꯤꯗꯤ ꯊꯝꯕ ꯅꯨꯡꯉꯥꯏꯔꯣꯏꯕꯣ, ꯑꯅꯤ ꯁꯨꯗ꯭ꯔꯕꯅꯤꯅ꯫ ꯐꯔꯦ ꯐꯔꯦ, ꯏꯆꯦ ꯂꯩꯇ꯭ꯔꯕꯅꯤꯅ꯫ ꯊꯕꯥꯗꯣ ꯅꯨꯃꯤꯗꯥꯡ ꯋꯥꯏꯔꯝ ꯂꯩꯀꯥꯏ ꯀꯣꯏꯔꯛꯂꯝꯃꯤ꯫ ꯃꯥꯅ ꯀꯣꯏꯔꯛꯄꯗꯨꯗ ꯄꯨꯈ꯭ꯔꯤꯗꯒꯤ ꯉꯥ ꯐꯥꯔꯛꯄꯒꯤ ꯌꯣꯟꯗꯨꯅ ꯂꯩꯔꯝꯃꯤ꯫ ꯍꯩꯃꯥ, ꯃꯦꯝꯆꯥ, ꯅꯪꯒꯤ ꯉꯥꯁꯤꯗꯤ ꯑꯣꯟꯊꯣꯛꯅꯕꯨ ꯐꯖꯈ꯭ꯔꯦꯗ꯫ ꯁꯤꯕꯨ ꯀꯌꯥꯝ ꯌꯥꯝ ꯂꯨꯝꯃꯖꯥꯠꯅꯣ? ꯀꯣꯕꯤ ꯂꯩ ꯑꯄꯥꯛꯄꯗꯨꯒ ꯊꯣꯡꯗꯨꯅ ꯆꯥꯔꯗꯤ ꯍꯥꯎꯔꯅꯤꯕꯣ꯫ ꯍꯥꯎꯕꯨꯗꯤ ꯍꯥꯎꯔꯅꯤ꯫ ꯑꯗꯣ ꯏꯆꯦ, ꯁꯣꯠꯄꯗꯤ ꯄꯤꯗ꯭ꯔꯦꯀꯣ꯫ ꯉꯥꯕꯨꯗꯤ ꯑꯔꯤꯕꯅꯤ, ꯆꯍꯤ 3ꯃꯨꯛ ꯁꯨꯔꯕꯅꯤ, ꯍꯥꯎꯕꯒꯤꯗꯤ ꯍꯥꯏꯗꯅ ꯀꯥꯟꯅꯔꯔꯣꯏ꯫ ꯏꯆꯦ ꯁꯣꯠꯈ꯭ꯔꯒꯦ ꯀꯩꯅꯣ, ꯍꯌꯦꯡ ꯁꯣꯏꯗꯅ ꯄꯤꯔꯒꯦꯕ꯫ ꯌꯥꯔꯔꯣꯏ꯫ ꯍꯥꯟꯅꯒꯤ ꯁꯦꯜ ꯃꯌꯥꯝꯗꯨ ꯑꯃꯨꯛꯇ ꯁꯤꯡꯗꯣꯔꯛꯑꯣ꯫ ꯅꯨꯃꯤꯠ ꯈꯨꯗꯤꯡꯒꯤ ꯏꯟꯁꯥꯡꯗꯤ ꯁꯣꯠꯂꯤ, ꯁꯤꯡꯅꯤꯗꯤ ꯁꯨꯈꯪ ꯈꯪꯗꯦ꯫ ꯏꯁ, ꯍꯣꯏ ꯏꯕꯦꯝꯃ, ꯅꯪꯒꯤ ꯁꯦꯜꯗꯣ ꯑꯩꯅ ꯍꯥꯠꯂꯒ ꯑꯩ ꯌꯨꯝ ꯍꯣꯡꯗꯨꯅ ꯀꯩꯁꯨ ꯆꯠꯈꯤꯔꯣꯏꯀꯣ꯫ ꯍꯥꯠꯇꯨꯅ ꯆꯠꯇꯦꯗꯅꯕꯨ ꯁꯨꯝ ꯅꯨꯃꯤꯠ ꯈꯨꯗꯤꯡꯒꯤ ꯁꯣꯠꯂꯕꯗꯤ ꯅꯣꯡꯃꯒꯤ ꯇꯦꯛ ꯇꯦꯛ ꯇꯧꯖꯔꯤꯕ ꯑꯩꯈꯣꯏꯗꯤ ꯀꯥꯏꯗꯒꯤ ꯍꯤꯡꯕ ꯉꯝꯅꯤ? ꯑꯣ, ꯑꯗꯨ ꯑꯗꯥ ꯈꯪꯗꯦ꯫ ꯅꯪꯅ ꯌꯣꯟꯒꯗꯕ ꯑꯇꯣꯞꯄꯁꯤꯡꯁꯦ ꯌꯣꯜꯂꯣ, ꯃꯁꯤꯃꯗꯤ ꯑꯩꯅ ꯁꯣꯠꯂꯒꯦ꯫ ꯁꯦꯜꯗꯣ ꯍꯌꯦꯡ ꯅꯪ ꯇꯥꯗꯅꯅꯦ ꯑꯗꯨꯝ ꯄꯤꯍꯜꯂꯝꯃꯒꯦꯀꯣ꯫ ꯏꯆꯦ, ꯊꯝꯕꯤꯔꯝꯃꯣ ꯉꯥꯗꯨꯃꯗꯤ, ꯁꯣꯠꯈ꯭ꯔꯅꯣꯕ꯫ ꯌꯨꯝ ꯍꯦꯛ ꯌꯧꯕꯒ ꯁꯦꯜꯗꯣ ꯄꯤꯔꯛꯑꯣ ꯍꯥꯏꯗꯅ ꯍꯥꯏꯍꯧꯔꯤꯕꯅꯤ꯫ ꯍꯌꯦꯡ ꯁꯣꯏꯗꯅ ꯄꯤꯔꯛꯑꯒꯦ ꯍꯥꯏꯔꯝꯇꯗ ꯑꯩ ꯄꯨꯔꯦꯍꯦ ꯃꯦꯝꯆꯥ꯫ ꯇꯧꯔꯤꯁꯤ ꯌꯦꯡꯉꯨ, ꯃꯌꯨꯝꯅꯦꯅ ꯇꯧꯔꯤꯗꯨꯅ ꯏꯪꯈꯣꯜ ꯂꯝꯄꯥꯛꯇꯨꯃꯗ ꯀꯔꯤꯒꯨꯝꯕ ꯄꯣꯠ ꯑꯝꯇ ꯊꯥꯅꯤꯡꯗꯦ꯫ ꯃꯤꯉꯣꯟꯗꯒꯤꯗꯤ ꯁꯣꯠꯂꯒ ꯆꯥꯔꯒ ꯂꯩꯅꯤ꯫ ꯎꯁꯤꯠꯇꯕꯅ꯫ ꯃꯥꯅ ꯁꯣꯠꯂꯤꯕ ꯁꯦꯜꯁꯦ ꯐꯅꯗꯤ ꯌꯥꯝꯃꯕꯅꯤ꯫ ꯑꯩꯕꯨ ꯀꯃꯥꯏꯅ ꯇꯧꯗꯣꯏꯅꯣ ꯈꯪꯗꯦꯗ꯫ ꯅꯉꯣꯟꯗꯒꯤꯗ ꯅꯠꯇꯦ, ꯑꯩꯁꯨꯅꯦ꯫ ꯅꯪꯒ ꯉꯥꯡꯅꯕꯗꯨꯗ ꯑꯩ ꯇꯟꯗꯅ ꯊꯧꯖꯗ꯭ꯔꯕꯅꯤ꯫ ꯀꯣꯟꯅ ꯊꯧꯔꯒꯦꯅ꯫ ꯃꯋꯥꯗꯨꯁꯨ ꯁꯦꯜ ꯐꯅ ꯊꯣꯛꯂꯤꯕꯅꯤ꯫ ꯃꯥꯅ ꯁꯦꯠꯇꯣꯛꯄꯒ ꯆꯥꯊꯣꯛꯄꯒ ꯄꯨꯊꯗꯅ ꯂꯣꯏꯗꯧꯔꯕꯅꯤ꯫ ꯑꯗꯨꯅꯦ, ꯌꯨꯝ ꯄꯥꯜꯂꯗꯤꯅꯦ, ꯅꯨꯄꯤꯁꯦ ꯌꯥꯝ ꯂꯨꯈ꯭ꯔ ꯄꯣꯠꯅꯤ꯫ ꯁꯦꯠꯅꯤꯡꯉꯤ ꯆꯥꯅꯤꯡꯉꯤ ꯍꯥꯏꯗꯅ ꯄꯪꯆꯥ ꯆꯥ, ꯄꯪꯁꯦꯠ ꯁꯦꯠꯁꯨ ꯌꯥꯕ ꯅꯠꯇꯦꯗꯣ꯫ ꯑꯗꯨꯅꯦ, ꯑꯗꯨꯅꯦ, ꯑꯩꯒꯤ ꯅꯨꯄꯥꯅ ꯅꯣꯡꯃꯗ ꯂꯨꯄꯥ 5 ꯄꯨꯁꯤꯜꯂꯛꯑꯦꯗꯅ, ꯑꯩꯅ ꯅꯨꯃꯤꯠ ꯈꯨꯗꯤꯡꯒꯤ ꯂꯨꯄꯥ 5 ꯆꯥꯊꯣꯛꯀꯗ꯭ꯔꯣ? ꯑꯗꯨꯁꯨ ꯀꯔꯤꯝꯇ ꯈꯪꯕ ꯅꯠꯇꯦ, ꯁꯣꯠꯀꯤꯒ ꯆꯥꯒꯦꯒ ꯅꯨꯡꯁꯤꯗꯕꯅ꯫" ꯃꯧ ꯑꯇꯣꯝꯕꯤ ꯁꯛꯍꯦꯟꯕꯤꯒꯤ ꯏꯃꯨꯡꯗꯅꯤ꯫ ꯑꯇꯣꯝꯕ ꯊꯕꯛ ꯍꯟꯖꯤꯜꯂꯛꯂꯝꯃꯤ꯫ ꯁꯛꯍꯦꯟꯕꯤꯅ, "ꯇꯥꯇꯣꯟ, ꯉꯁꯤꯗꯤ ꯌꯥꯝ ꯉꯜꯂꯤꯅ, ꯄꯣꯠ ꯏꯁꯤꯠ ꯁꯤꯠꯇ꯭ꯔꯕ꯭ꯔꯣ? ꯉꯟꯇꯥꯅ ꯆꯪꯉꯛꯏꯗꯤ?" "ꯉꯁꯤꯗꯤ ꯑꯉꯥꯡꯁꯤꯡꯒꯤ ꯊꯥꯒꯤ ꯁꯦꯜꯁꯨ ꯄꯤꯈꯤꯕ, ꯑꯗꯨꯅ ꯊꯣꯡ ꯉꯟꯅ ꯂꯣꯜꯂꯁꯦꯅ ꯂꯣꯟꯁꯤꯜꯂꯒ ꯆꯪꯉꯕꯅꯤ꯫" "ꯐꯔꯦꯅꯦ, ꯄꯣꯊꯥꯕꯤꯔꯣ ꯉꯥꯏꯍꯥꯛ꯫ ꯑꯩ ꯊꯕꯛ ꯀꯩꯀꯩ ꯈꯔ ꯂꯣꯏꯁꯤꯜꯂꯨꯈꯤꯒꯦ꯫" "ꯉꯥꯏꯈꯣ, ꯁꯦ, ꯍꯟꯗꯛ ꯊꯥꯒꯤ ꯁꯦꯜꯁꯦ ꯁꯤꯈꯩ ꯂꯦꯝꯃꯤ꯫ ꯅꯪꯅ ꯂꯩꯒꯗꯕ ꯀꯔꯤꯅꯣ ꯑꯄꯥꯝꯕ ꯂꯩ, ꯑꯗꯨꯒ ꯑꯔꯦꯝꯕꯗꯣ ꯊꯝꯖꯤꯜꯂꯨ꯫" "ꯑꯩꯒꯤ ꯀꯩꯁꯨ ꯂꯩꯔꯣꯏꯗ꯫ ꯏꯃꯥꯗ ꯈꯔ ꯄꯤꯕꯤꯔꯣ, ꯀꯩꯅꯣꯝꯃ ꯆꯥꯅꯤꯡꯕ ꯂꯩꯅꯤꯡꯕ ꯂꯩꯖꯅꯕ꯫ ꯑꯗꯨꯒ ꯑꯔꯦꯝꯕꯗꯨꯅ ꯑꯩ ꯊꯝꯖꯤꯜꯂꯒꯦ꯫" "ꯀꯩꯅꯣ, ꯅꯪꯅ ꯑꯩꯅ ꯁꯦꯜ ꯐꯪꯉꯤ, ꯑꯄꯥꯝꯕ ꯑꯝꯇ ꯅꯣꯡꯃꯇ ꯂꯩꯌꯨ ꯍꯥꯏꯕ ꯁꯨꯡꯌꯥ ꯌꯥꯗ꯭ꯔꯤꯗꯨꯅ?" "ꯇꯥꯇꯣꯟ, ꯂꯩꯔꯤꯕꯁꯤꯡꯁꯤꯅ ꯌꯥꯅ ꯌꯥꯅꯕ ꯑꯗꯨꯝ ꯁꯤꯖꯤꯟꯅꯔꯒ ꯂꯣꯏꯔꯦꯗ꯫ ꯇꯉꯥꯏ ꯐꯗꯕ ꯅꯠꯇ꯭ꯔꯗꯤ ꯀꯩꯒꯤ ꯄꯪꯂꯩꯗ ꯂꯩꯊꯣꯛꯎꯅꯤ? ꯑꯗꯨꯒꯤ ꯁꯔꯨꯛ ꯈꯨꯠꯇ ꯁꯦꯜ ꯋꯥꯠꯇꯅꯕ ꯇꯨꯡꯁꯤꯟꯗꯨꯅ ꯊꯝꯕ ꯉꯝꯅꯕ ꯍꯣꯠꯅꯕꯅ ꯐꯠꯇ꯭ꯔꯣ? ꯀꯔꯤꯒꯨꯝꯕ ꯑꯃ ꯍꯣ ꯍꯥ ꯍꯥꯏꯔꯛꯄꯗ ꯐꯠ ꯁꯤꯖꯤꯟꯅꯕ ꯌꯥꯅꯕ꯫" "ꯆꯨꯝꯃꯤꯅꯦ ꯑꯗꯨꯕꯨꯗꯤ꯫ ꯑꯗꯣ ꯋꯥꯅ ꯇꯥꯜꯂꯤꯁꯦ ꯈꯔꯁꯨ ꯁꯤꯖꯤꯟꯅꯅꯕꯅꯤꯗꯅ꯫ ꯑꯗꯨꯅ ꯁꯤꯖꯤꯟꯅꯕ ꯌꯥꯏ ꯍꯥꯏꯕꯅꯤ꯫" "ꯍꯣ, ꯁꯤꯖꯤꯟꯅꯕꯒꯤ ꯀꯥꯟꯁꯨ ꯂꯥꯛꯈꯤꯅꯤ꯫ ꯑꯗꯨꯀꯥꯟꯗ ꯄꯦꯟꯅ ꯁꯤꯖꯤꯟꯅꯊꯣꯛꯂꯒ ꯂꯣꯏꯔꯦꯗꯅ꯫ ꯑꯗꯣ ꯇꯣꯝꯕꯤꯍꯣꯏꯗ ꯁꯦꯜ ꯄꯤꯅꯤ ꯍꯥꯏꯕꯗꯣ ꯄꯤꯕꯤꯔꯝꯂꯕ꯭ꯔꯣ?" "ꯉꯔꯥꯡ ꯄꯤꯔꯦ꯫ ꯇꯥꯆꯧꯒ ꯇꯌꯥꯏꯒ ꯁꯤꯁꯨ ꯑꯉꯛꯄꯅꯤ꯫ ꯏꯆꯜꯗꯣ ꯃꯇꯣꯝꯇꯅꯤ꯫ ꯃꯥꯅ ꯑꯋꯥꯕ ꯇꯥꯔꯕ ꯃꯇꯝꯗ ꯁꯦꯜ ꯈꯖꯤꯛ ꯊꯕꯥꯛ ꯄꯨꯊꯣꯛꯇꯨꯅ ꯏꯆꯜꯒꯤ ꯅꯕꯨꯡ ꯑꯩꯈꯣꯏ ꯂꯩꯔꯤ ꯍꯥꯏꯕ ꯋꯥꯍꯩ ꯑꯝꯇ ꯍꯥꯏꯅꯤꯡꯗꯦꯅꯦ꯫" "ꯅꯥꯇꯩ ꯆꯥꯗꯗꯨꯅ ꯇꯧꯕ ꯑꯣꯏꯔꯝꯅꯤꯗ꯫" "ꯀꯩꯒꯤ ꯆꯥꯗꯕꯅꯣ? ꯅꯨꯄꯤ ꯃꯌꯨꯝꯒꯤ ꯍꯣꯠꯅꯕ, ꯅꯨꯄꯤ ꯃꯌꯨꯝꯒꯤ ꯁꯅꯥ ꯁꯥꯕ, ꯑꯍꯥꯎ ꯑꯍꯥꯎꯕ ꯆꯥꯅꯕ ꯍꯣꯠꯅꯕꯗꯤ ꯂꯣꯏ ꯂꯩꯅꯔꯝꯅꯤꯅꯦ꯫" "ꯏꯆꯦ ꯌꯥꯏꯃꯗꯤ ꯃꯤꯒꯤ ꯁꯦꯜ ꯌꯥꯝꯅ ꯇꯣꯟꯕ ꯃꯥꯜꯂꯤ꯫ ꯃꯤ ꯈꯔ ꯇꯠꯇꯅ ꯊꯧꯕ ꯂꯥꯛꯄ ꯎꯏ꯫" "ꯇꯣꯜꯂꯝꯅꯤ꯫ ꯂꯩꯔꯤꯕ, ꯆꯥꯔꯤꯕ, ꯁꯦꯠꯂꯤꯕ ꯃꯌꯥꯝꯁꯤ ꯎꯔꯦꯗꯅ꯫ ꯇꯌꯥꯏꯅ ꯊꯣꯛꯂꯛꯄ ꯈꯔꯗꯨꯅ ꯀꯣꯟꯅꯕ ꯉꯝꯗꯗꯅ ꯃꯤꯉꯣꯟꯗꯒꯤ ꯄꯨꯔꯤꯕ ꯑꯣꯏꯔꯝꯗꯣꯏꯅꯤ꯫" "ꯐꯔꯦꯁꯦ, ꯑꯗꯣ ꯑꯩꯈꯣꯏ ꯇꯣꯝꯕꯤꯗꯣ ꯁꯦꯜ ꯀꯩꯀꯩ ꯋꯥꯠꯂꯁꯨ ꯑꯗꯨꯝ ꯍꯥꯏꯔꯛꯑꯣꯅ ꯍꯥꯏꯕꯤꯔꯝꯗ꯭ꯔꯣ?" "ꯍꯥꯏꯕꯨꯗꯤ ꯍꯥꯏꯔꯝꯃꯤ, ꯀꯩꯁꯨꯗꯤ ꯍꯥꯏꯔꯣꯏꯗ꯫ ꯃꯈꯣꯏꯒꯤ ꯅꯤꯉꯣꯜꯁꯤꯡꯗꯨ ꯂꯥꯛꯇꯨꯅ ꯃꯕꯨꯡꯒꯤ ꯌꯥꯝꯅ ꯀꯟꯅ ꯍꯣꯠꯅꯍꯧꯏ꯫" "ꯍꯥꯏꯔꯛꯇ꯭ꯔꯕꯁꯨ ꯇꯨꯃꯤꯟꯅꯗꯤ ꯂꯩꯁꯤꯟꯒꯨꯝꯁꯤ꯫ ꯑꯩꯈꯣꯏ ꯑꯉꯝꯕ ꯃꯇꯦꯡꯗꯤ ꯑꯗꯨꯝ ꯄꯥꯡꯕꯤꯁꯤ, ꯏꯆꯜꯒꯤ ꯈꯜꯂꯒ꯫" "ꯄꯥꯡꯗꯕ ꯌꯥꯕ ꯅꯠꯇꯦꯗ, ꯏꯆꯜ ꯃꯇꯣꯝꯇꯅꯤ, ꯐꯠꯇ ꯅꯨꯡꯗꯒ ꯊꯣꯛꯄ ꯌꯥꯄꯣꯟꯇꯦ꯫" "ꯍꯣꯏ, ꯑꯗꯨꯗꯤ ꯑꯩ ꯏꯃꯥꯒꯤ ꯐꯤ ꯈꯔ ꯁꯨꯒꯦ ꯇꯧꯔꯝꯕꯅꯤ, ꯑꯗꯨ ꯑꯝꯇ ꯂꯣꯏꯁꯤꯜꯂꯨꯈꯤꯒꯦ, ꯉꯥꯏꯍꯥꯛ ꯄꯣꯊꯥꯕꯤꯔꯝꯃꯣ꯫" ꯁꯣꯝꯗ ꯂꯦꯝꯕꯤꯒꯤ ꯀꯥꯗꯅꯤ꯫ ꯂꯦꯝꯕꯤꯅ, ꯑꯩꯈꯣꯏ ꯇꯥꯆꯧ, ꯅꯨꯃꯤꯗꯥꯡꯗꯤ ꯏꯃꯥꯅ ꯌꯨꯝꯗ ꯆꯥꯛ ꯍꯥꯞꯂꯝꯒꯦ, ꯉꯥꯅꯨ ꯑꯃ ꯊꯣꯡꯗꯨꯅ ꯆꯥꯁꯦꯅ ꯍꯥꯏꯔꯛꯄꯅꯤ꯫" "ꯑꯦ, ꯀꯩꯅꯣ ꯍꯥꯏꯁꯤꯕꯣ? ꯅꯈꯣꯏ ꯏꯃꯥꯗꯨꯕꯨ ꯁꯦꯜꯒ ꯄꯨꯊꯣꯛꯑꯒ ꯃꯤꯉꯣꯟꯗ ꯄꯤꯖꯊꯣꯛꯄ ꯍꯩꯅꯕ꯭ꯔꯣ?" "ꯇꯥꯅꯤꯡꯗꯦꯗ, ꯏꯃꯥꯅ ꯄꯤꯔꯛꯄ ꯉꯥꯛꯇ ꯅꯠꯇ꯭ꯔꯣ ꯑꯩꯅ ꯄꯨꯔꯒ ꯂꯥꯛꯏꯁꯤꯡꯁꯦ? ꯅꯣꯏꯒꯤ ꯍꯥꯟꯅ ꯂꯩꯖꯔꯝꯕ ꯀꯩꯕꯨ ꯌꯥꯎꯒꯦ?" "ꯅꯈꯣꯏ ꯏꯃꯥꯅ ꯄꯤꯔꯛꯏꯗꯣ ꯁꯦꯜꯗꯨꯗꯤ ꯑꯩꯈꯣꯏꯗꯒꯤ ꯂꯧꯈꯤꯕ ꯅꯠꯇ꯭ꯔꯣ? ꯑꯗꯨꯗꯤ ꯑꯩꯅ ꯂꯩꯕꯒ ꯆꯞ ꯃꯥꯟꯅꯗ꯭ꯔꯣ?" "ꯌꯥꯔꯦ, ꯇꯥꯅꯤꯡꯗ꯭ꯔꯦ꯫ ꯑꯗꯣ ꯋꯥ ꯑꯝꯇ ꯍꯥꯏꯒꯦꯕ꯫" "ꯀꯩꯅꯣ? ꯅꯪꯅ ꯋꯥ ꯍꯥꯏꯒꯦ ꯍꯥꯏꯕ ꯑꯃꯨꯛ ꯀꯤꯕ ꯂꯩꯇ꯭ꯔꯦꯍꯦ ꯑꯩꯗꯤ꯫" "ꯑꯁ, ꯑꯗꯨꯕꯨꯔꯣ, ꯍꯟꯗꯛ ꯊꯥꯒꯤ ꯁꯦꯟꯗꯣꯡ ꯃꯈꯩꯗꯣ ꯑꯩꯈꯣꯏ ꯊꯣꯏꯕꯗ ꯂꯣꯏꯅ ꯄꯤꯈ꯭ꯔꯁꯤ꯫ ꯊꯥ 5-6 ꯂꯩꯔꯒ ꯇꯪꯈꯥꯏ ꯑꯃ ꯍꯥꯞꯄꯒ ꯁꯤꯡꯉꯛꯀꯦ ꯍꯥꯏꯌꯦꯕ꯫" "ꯑꯗꯨꯕꯨ ꯅꯨꯡꯉꯥꯏꯒꯗ꯭ꯔꯅꯦ? ꯍꯟꯗꯛ ꯊꯥꯒꯤꯁꯤ ꯂꯣꯏꯅ ꯄꯤꯊꯣꯛꯄꯗꯤ ꯌꯥꯝꯃꯜꯂꯦ ꯅꯨꯄꯤ꯫" "ꯈꯪꯗꯦ, ꯈꯪꯗꯦ, ꯑꯩꯗꯤ ꯍꯣꯏ ꯍꯥꯏꯈ꯭ꯔꯕꯅꯤ, ꯄꯤꯗꯕ ꯌꯥꯔꯣꯏꯀꯣ꯫ ꯑꯗꯨꯒꯅꯦ, ꯑꯩꯈꯣꯏꯒꯤ ꯏꯅꯥꯎꯅꯨꯄꯤ ꯂꯨꯍꯣꯡꯗꯣꯏꯗꯣ ꯑꯩꯅ ꯁꯅꯥꯒꯤ ꯂꯤꯛ ꯑꯆꯧꯕꯗꯨꯃ ꯄꯥꯡꯉꯛꯀꯦꯅ ꯍꯥꯏꯔꯝꯃꯕꯅꯤ꯫" "ꯀꯥꯏꯗꯒꯤ ꯁꯦꯜꯅ ꯁꯅꯥꯒꯤ ꯂꯤꯛ ꯑꯆꯧꯕ ꯁꯥꯗꯣꯏꯕ ꯅꯪꯗꯤ?" "ꯍꯣ, ꯅꯨꯄꯥ ꯅꯪꯁꯦ ꯁꯅꯥ ꯁꯥꯐꯝ ꯀꯣꯟꯁꯪꯒꯤ ꯃꯄꯨꯅꯤ꯫ ꯁꯅꯥ ꯁꯥꯕ ꯃꯤꯅ ꯄꯩꯕ ꯃꯈꯩ ꯂꯥꯛꯂꯤꯕꯗꯨꯕꯨ ꯃꯌꯥꯝꯗꯨꯗꯒꯤ ꯈꯔ ꯈꯔ ꯂꯧꯔꯒ ꯂꯤꯛ ꯑꯆꯧꯕ ꯑꯃ ꯀꯣꯛ ꯁꯥꯕ ꯌꯥꯕꯗꯨꯕꯨ꯫" "ꯁꯅꯥ ꯁꯥꯕꯁꯦ ꯑꯩ ꯇꯣꯛꯑꯒꯦ꯫ ꯅꯪ ꯑꯣꯏꯅ ꯑꯃꯨꯛ ꯁꯥꯔꯒꯦꯔꯣ?" "ꯈꯪꯗꯦ, ꯈꯪꯗꯦ, ꯑꯩꯅ ꯍꯥꯏꯁꯦ ꯌꯥꯔꯣꯕ ꯀꯣ꯫ ꯀꯣ꯫ ꯈꯪꯗ꯭ꯔꯦꯗ ꯅꯨꯄꯤ꯫ ꯅꯪꯒꯤ ꯅꯨꯄꯥꯅ ꯂꯧꯈ꯭ꯔꯤꯕ ꯁꯦꯜ ꯃꯌꯥꯝꯁꯦ ꯐꯅꯗꯤ ꯌꯥꯝꯃꯤ꯫ ꯃꯗꯨ ꯃꯥꯡꯕꯗꯤ ꯌꯥꯔꯣꯏꯀꯣ꯫" "ꯀꯩꯒꯤ ꯃꯥꯡꯗꯣꯏꯅꯣ? ꯑꯩꯁꯦ ꯅꯪꯒꯤ ꯅꯨꯄꯤꯅꯤ꯫ ꯑꯩꯈꯣꯏꯒꯤ ꯃꯥꯡꯅꯕꯕꯨ ꯑꯩꯅ ꯁꯤꯟꯒꯗ꯭ꯔꯣ? ꯍꯣꯏ ꯏꯕꯨꯡꯉꯣ, ꯅꯪꯒꯤ ꯐꯅꯕ ꯉꯥꯛꯇꯅꯤ ꯑꯩꯅ ꯁꯤꯜꯂꯤꯕꯁꯦ꯫" "ꯆꯨꯝꯃꯤ, ꯆꯨꯝꯃꯤ, ꯅꯪꯅ ꯍꯥꯏꯕꯗꯤ ꯑꯆꯨꯝꯕ ꯉꯥꯛꯇꯅꯤ꯫" "ꯑꯗꯣ ꯑꯩꯈꯣꯏ ꯇꯥꯆꯧ, ꯉꯥꯅꯨꯗꯣ ꯑꯆꯧꯕ ꯑꯃ ꯂꯩꯕꯤꯔꯨꯔꯣ꯫ ꯇꯥꯡꯉꯁꯨ ꯇꯥꯡꯅ ꯈꯔ ꯂꯤꯕ ꯑꯃ ꯈꯟꯕꯤꯔꯛꯎꯀꯣ꯫" "ꯍꯣꯏ, ꯍꯣꯏ, ꯁꯅꯥ ꯏꯕꯦꯝꯃ, ꯅꯪꯒꯤ ꯑꯄꯥꯝꯕꯗꯅꯤ ꯑꯩꯅ ꯇꯧꯖꯒꯗꯣꯏꯁꯦ꯫" "ꯅꯨꯄꯥ ꯅꯪꯁꯦ ꯐꯗꯤ ꯐꯩꯌꯦ꯫ ꯅꯪꯁꯦ ꯑꯩꯅ ꯐꯪꯖꯕꯁꯦ ꯂꯥꯏꯕꯛꯁꯦ ꯊꯝꯕꯥꯜ ꯁꯥꯠꯂꯦꯕ꯫" "ꯐꯪꯖꯕ ꯍꯥꯏꯗꯨꯕꯨ ꯁꯣꯏꯗ꯭ꯔꯣ? ꯐꯖꯕ ꯍꯥꯏꯒꯗꯕ ꯅꯠꯇ꯭ꯔꯣ? ꯍꯥꯏꯗꯤ ꯊꯥꯏꯅ ꯄꯥꯈꯪ ꯑꯣꯏꯔꯤꯉꯩꯗ ꯑꯩꯁꯦ ꯅꯪꯅ ꯐꯥꯔꯤꯅꯤꯗꯅ꯫" "ꯌꯥꯔꯦ, ꯑꯗꯨꯕꯨ ꯅꯤꯡꯁꯤꯡꯉꯛꯑꯅꯨ꯫ ꯐꯥꯒꯦꯔꯥ ꯄꯨꯟꯒꯦꯔꯥ, ꯑꯁꯨꯛ ꯅꯨꯡꯁꯤꯅꯅ ꯅꯨꯡꯉꯥꯏꯅ ꯂꯩꯃꯤꯟꯅꯔꯤꯁꯤꯗꯤ꯫" "ꯍꯣꯏ, ꯍꯣꯏ, ꯑꯩ ꯅꯪꯒꯤ ꯉꯥꯅꯨ ꯍꯥꯏꯕꯗꯣ ꯊꯤꯔꯨꯈꯤꯒꯦ꯫ ꯅꯪꯁꯨ ꯍꯣꯔꯦꯟ ꯐꯠ ꯆꯠꯄ ꯌꯥꯅꯅꯕ ꯊꯕꯛꯀꯗꯣ ꯂꯣꯏ ꯂꯣꯏꯁꯤꯜꯂꯝꯃꯨꯀꯣ꯫" "ꯍꯣꯏ, ꯇꯥꯡꯉꯁꯨ ꯑꯆꯧꯕ ꯈꯜꯍꯧꯀꯣ꯫" ꯏꯕꯦꯜꯂꯩꯗꯣ ꯃꯧ ꯑꯍꯜꯒꯤ ꯃꯅꯥꯛꯇ ꯂꯥꯛꯂꯝꯃꯤ꯫ "ꯃꯧ, ꯇꯥꯕ꯭ꯔꯥ? ꯃꯄꯥꯜꯗ ꯑꯃꯨꯛꯇ ꯊꯣꯛꯂꯛꯎ꯫" "ꯇꯥꯔꯦ, ꯇꯥꯔꯦ, ꯏꯃꯥ꯫ ꯀꯩ ꯍꯥꯏꯒꯦ?" "ꯅꯈꯣꯏꯕꯨ ꯉꯔꯥꯡ ꯅꯨꯃꯤꯗꯥꯡ ꯀꯥꯏꯗ ꯆꯠꯀꯦ? ꯁꯤꯗ ꯆꯠꯅꯤ ꯈꯣꯠꯅꯤꯁꯤ ꯀꯔꯤꯝꯇ ꯍꯥꯏꯔꯝꯗꯦ꯫ ꯌꯦꯡꯂ ꯐꯥꯎꯕꯁꯨ ꯍꯟꯖꯤꯜꯂꯛꯇꯦ꯫ ꯏꯃꯥ, ꯉꯔꯥꯡꯗꯤ ꯃꯈꯣꯏ ꯇꯥꯆꯧꯒ ꯏꯆꯥꯁꯤꯡꯒ ꯄꯨꯟꯅ ꯏꯄꯥꯝꯗ ꯆꯥꯛ ꯆꯔꯥ ꯑꯃ ꯆꯥꯃꯤꯟꯅꯁꯦꯅ ꯆꯥꯔꯨꯔꯕ ꯑꯗꯨꯒꯤꯅꯤ꯫ ꯑꯌꯨꯛ ꯅꯨꯡꯊꯤꯜꯗ ꯆꯥꯕꯁꯨ ꯃꯌꯥꯏ, ꯇꯉꯥꯏ ꯐꯗꯕ ꯅꯠꯇ꯭ꯔꯕꯗꯤ ꯌꯨꯝ ꯊꯥꯗꯣꯛꯇꯨꯅ ꯄꯨꯂꯞ ꯄꯨꯂꯞ ꯆꯠꯄꯗꯣ ꯇꯧꯅꯨꯅꯦ ꯅꯣꯏꯕꯣ꯫ ꯄꯨꯂꯞ ꯆꯠꯇ꯭ꯔꯗꯤ ꯀꯅꯥ ꯆꯠꯂꯒ ꯀꯅꯥ ꯂꯩꯍꯧꯗꯣꯏꯅꯣ? ꯑꯗꯨꯅ ꯑꯗꯨꯝ ꯄꯨꯂꯞ ꯆꯠꯂꯤꯅꯤ꯫ ꯄꯨꯂꯞꯇꯣ ꯆꯠꯇꯕ ꯌꯥꯗꯕ ꯑꯣꯏꯔꯗꯤ ꯉꯜꯂꯤꯉꯩꯗ ꯆꯠꯂꯗꯤ ꯐꯩꯗꯅ꯫ ꯏꯃꯥ, ꯆꯠꯂꯤꯗꯣ ꯏꯄꯥꯝꯗꯅꯤ, ꯑꯇꯣꯞꯄ ꯃꯐꯝꯗ ꯅꯠꯇꯦ꯫ ꯀꯩꯅꯣ ꯑꯃꯨꯛ ꯉꯥꯡꯕꯤꯔꯛꯏꯁꯤꯅ? ꯉꯥꯡꯗ꯭ꯔꯗꯤ ꯀꯩꯅꯣꯅꯦ? ꯑꯃꯝ ꯑꯊꯦꯡꯗ ꯄꯪꯆꯠ ꯆꯠꯄꯁꯤꯕꯨ ꯑꯐꯕ ꯊꯕꯛꯂꯣ? ꯃꯤꯒꯤ ꯂꯝꯗ ꯆꯠꯂꯨꯕ ꯅꯠꯇꯤꯌꯦ, ꯏꯅꯛ ꯅꯛꯄꯁꯤꯗꯅꯤ꯫ ꯀꯌꯥꯝ ꯀꯥꯏꯔꯒꯦ? ꯑꯁ, ꯌꯥꯝ ꯍꯩꯅꯗꯦꯗ, ꯄꯉꯥꯡꯗ ꯍꯦꯛ ꯉꯥꯡꯉꯗꯅ꯫ ꯅꯈꯣꯏꯁꯦ ꯏꯆꯥ ꯏꯃꯧꯅꯤꯅꯦ, ꯁꯣꯏꯗꯅꯕ ꯐꯅꯕ ꯉꯥꯡꯂꯤꯕꯅꯤ ꯍꯥꯏꯕ ꯈꯪꯗ꯭ꯔꯣ? ꯍꯥ? ꯅꯪ ꯍꯦꯟꯗꯤ ꯍꯦꯟꯃꯜꯂꯕꯅꯤ꯫ ꯅꯄꯨꯔꯣꯏꯕꯁꯤꯅ ꯊꯕꯛ ꯆꯠꯈ꯭ꯔꯅꯤ, ꯅꯪꯅ ꯅꯄꯥꯝꯗ ꯆꯠꯇꯨꯅ ꯂꯩꯊꯣꯛꯑꯅꯤ꯫ ꯅꯆꯥꯁꯤꯡꯁꯤꯅ ꯀꯣꯏꯊꯥ ꯊꯥꯗꯣꯛꯑꯅꯤ꯫ ꯑꯗꯣ ꯀꯔꯤ ꯂꯣꯟꯆꯠꯅꯣꯅꯦ ꯑꯗꯣ? ꯏꯃꯥꯒꯤꯁꯦ ꯑꯩꯅ ꯏꯄꯥꯝꯗ ꯆꯠꯄꯒꯤ ꯉꯥꯡꯂꯤꯕ ꯍꯥꯏꯕꯗꯨꯔꯣ? ꯍꯦ, ꯅꯄꯥꯝꯗ ꯆꯠꯄꯒꯤ ꯉꯥꯡꯕ ꯅꯠꯇꯦ꯫ ꯏꯄꯥꯝ ꯍꯥꯏꯕꯁꯦ ꯌꯨꯝꯅꯦ, ꯍꯧꯔꯛꯐꯝ, ꯆꯠꯇꯕ ꯌꯥꯕ ꯅꯠꯇꯦ꯫ ꯑꯗꯨꯕꯨ ꯃꯇꯥꯡ ꯃꯇꯝ ꯍꯥꯏꯕ ꯑꯃꯗꯤ ꯂꯩꯗꯅ꯫ ꯃꯇꯥꯡ ꯃꯇꯝ ꯌꯥꯗꯕꯒꯤꯅꯤ ꯑꯩꯅ ꯆꯠꯂꯤꯗꯣ꯫ ꯃꯁꯤꯗꯤ ꯏꯃꯥꯅ ꯑꯃꯨꯛ ꯄꯥꯟꯅꯗꯨꯅ ꯉꯥꯡꯕꯤꯌꯨ ꯍꯥꯏꯗꯦ꯫ ꯍꯥꯏ, ꯅꯆꯤꯟꯗꯨ ꯀꯟꯒꯅꯨꯅꯦ꯫ ꯀꯅꯥꯗ ꯀꯔꯤ ꯍꯥꯏꯅꯤ ꯈꯪꯗꯕꯤ, ꯅꯌꯨꯝꯗꯒꯤ ꯀꯔꯤꯝꯇ ꯇꯥꯛꯂꯛꯇ꯭ꯔꯥ ꯅꯪꯕꯣ? ꯀꯩꯅꯣ ꯏꯃꯥ, ꯋꯥꯒꯤ ꯋꯥ ꯆꯨꯝꯅ ꯉꯥꯡꯕꯤꯌꯨ, ꯌꯨꯝꯒꯗꯤ ꯄꯜꯂꯛꯀꯅꯨ꯫ ꯄꯟꯅꯤꯡꯗꯅ ꯄꯟꯕ ꯅꯠꯇꯦꯅꯦ, ꯅꯪꯅ ꯇꯧꯔꯤꯕ ꯃꯑꯣꯡꯗꯨꯅꯅꯦ ꯑꯩꯅ ꯄꯜꯂꯤꯕꯁꯦ꯫ ꯃꯅꯦꯝ ꯃꯀꯨ ꯃꯊꯣꯡ ꯃꯔꯝ ꯈꯪꯗꯕ ꯑꯩꯁꯦ ꯅꯪꯒꯤ ꯅꯨꯄꯥꯗꯨ ꯄꯣꯛꯂꯤꯕ ꯃꯃꯥꯅꯤꯅꯦ꯫ ꯑꯩꯒꯤ ꯅꯨꯄꯥꯁꯤ ꯄꯣꯛꯏ ꯍꯥꯏꯗꯅ ꯑꯩꯉꯣꯟꯗ ꯅꯈꯣꯏꯅ ꯉꯥꯡꯅꯤꯡꯕ ꯉꯥꯡꯕꯗꯤ ꯌꯥꯔꯣꯏ꯫ ꯌꯥꯝ ꯉꯥꯡꯅꯤꯡꯂꯒꯅ ꯏꯃꯥꯅ ꯄꯣꯛꯏꯕ ꯅꯆꯥꯗꯨꯗ ꯉꯥꯡꯕꯤꯌꯨ꯫ ꯀꯔꯤꯅꯣ ꯂꯥꯎꯅꯔ ꯂꯩꯔꯝꯃꯤꯁꯤꯅ? ꯀꯩꯗꯧꯅꯔꯒꯦ ꯏꯃꯥ? ꯏꯕꯨꯡꯉꯣ, ꯅꯪꯒꯤ ꯅꯨꯄꯤꯁꯤꯒꯤ ꯃꯆꯤꯟꯁꯤ ꯋꯥꯔꯧ ꯍꯩ꯫ ꯅꯈꯣꯏꯁꯦ ꯏꯆꯥ ꯏꯃꯧꯅꯦꯅ ꯑꯐ ꯐꯠꯇꯒꯅꯦ ꯑꯃꯠꯇ ꯇꯥꯛꯄ ꯌꯥꯗ꯭ꯔꯦꯅꯦ꯫ ꯏꯃꯥ, ꯃꯥꯟꯅꯧꯔꯅꯨ꯫ ꯃꯥꯗꯤ ꯃꯤꯅ ꯀꯔꯤ ꯈꯟꯅꯤ ꯈꯜꯂꯣꯏ ꯈꯪꯗꯅ ꯄꯉꯥꯡꯗ ꯉꯥꯡꯕꯅꯤ꯫ ꯃꯕꯨꯛꯇꯕꯨꯗꯤ ꯀꯩꯁꯨ ꯂꯩꯖꯗꯕ꯫ ꯀꯔꯤ? ꯅꯪꯒꯤꯁꯤ ꯅꯇꯨ ꯀꯟꯈꯠꯂꯤꯕ ꯀꯥꯏꯗꯨꯅꯤꯅꯦ ꯍꯥ? ꯅꯃꯥ ꯑꯩꯉꯣꯟꯗꯒꯤ ꯅꯪꯒꯤ ꯅꯨꯄꯤ ꯁꯤꯡꯒꯟꯕꯤꯁꯤꯅ ꯍꯦꯜꯂꯕ ꯅꯠꯇ꯭ꯔꯣ? ꯏꯃꯥ, ꯑꯗꯨꯏ ꯋꯥ ꯅꯠꯇꯦꯕ, ꯁꯨꯝ ꯍꯥꯏꯕꯅꯤ꯫ ꯑꯗꯣ ꯑꯩ ꯉꯥꯡꯉꯒꯦ, ꯁꯥꯎꯔꯅꯣꯕ꯫ ꯇꯥꯅꯤꯡꯗꯦꯍꯦ, ꯑꯩꯕꯨ ꯑꯉꯥꯡ ꯃꯆꯥꯔꯥ? ꯍꯥ? ꯅꯆꯥꯅ ꯊꯦꯝꯕꯗꯧꯅ ꯅꯃꯥ ꯑꯩꯉꯣꯟꯗꯒ ꯊꯦꯝꯖꯤꯜꯂꯛꯑꯗꯅ꯫ ꯑꯁ, ꯏꯃꯥ, ꯑꯗꯨꯗꯤ ꯑꯩ ꯀꯩ ꯍꯥꯏꯌꯨ ꯍꯥꯏꯅꯣ? ꯅꯁꯦ ꯅꯨꯄꯥ ꯅꯥꯔꯤꯕꯗꯣ ꯅꯪ ꯇꯥꯔꯕ꯭ꯔꯥ ꯇꯥꯗ꯭ꯔꯤꯕ꯭ꯔꯥ? ꯇꯥꯔꯦ꯫ ꯅꯍꯥꯟ ꯑꯩꯈꯣꯏ ꯑꯇꯣꯝꯕꯅ ꯍꯥꯏꯔꯝꯃꯦꯅ ꯃꯥꯅ ꯇꯝꯗꯅ꯫ ꯑꯗꯣ ꯍꯪꯕꯒꯗꯤ ꯆꯠꯂꯨꯔꯕ꯭ꯔꯣ?" "ꯆꯠꯇ꯭ꯔꯤꯗ꯫ ꯊꯕꯛ ꯃꯌꯥꯝꯁꯤꯅ ꯉꯥꯛꯇ ꯊꯥꯗꯣꯛꯄ ꯌꯥꯗ꯭ꯔꯕ꯫ ꯑꯗꯨꯗ ꯈꯔ ꯀꯣꯟꯅ ꯇꯞꯅ ꯁꯪꯂꯀꯥꯟꯗ ꯆꯠꯂꯒꯦꯅ꯫" "ꯁꯦꯜ ꯈꯔ ꯄꯥꯡꯁꯤ ꯍꯥꯏꯕ, ꯑꯃꯠꯇ ꯄꯨꯊꯣꯛꯅꯔꯣ ꯍꯥꯏꯕꯁꯨ ꯌꯥꯗꯦ꯫ ꯅꯠꯇꯦ, ꯅꯈꯣꯏꯅ ꯈꯜꯂꯤꯕꯁꯤ ꯀꯔꯤꯅꯣꯕ?" "ꯃꯥ, ꯁꯦꯜ ꯂꯩꯇ ꯇꯧꯔꯤꯅꯤ꯫ ꯑꯩꯅ ꯍꯦꯟꯅ ꯄꯥꯡꯅꯤꯡꯂꯤ꯫ ꯍꯟꯗꯛꯁꯦ ꯁꯅꯥ ꯁꯥꯕꯁꯨ ꯏꯔꯥꯛ ꯂꯥꯛꯇꯕꯒ ꯑꯉꯥꯡꯁꯤꯡꯒꯤ ꯊꯥꯒꯤ ꯁꯦꯜ ꯄꯤꯕꯗ ꯑꯩ ꯂꯣꯏ ꯄꯨꯊꯗꯅ꯫" "ꯏꯃꯥ ꯈꯪꯉꯤ, ꯏꯃꯥ ꯈꯪꯉꯤ꯫ ꯅꯈꯣꯏꯁꯦ ꯑꯩꯅ ꯄꯣꯛꯂꯤꯕ ꯏꯆꯥ ꯉꯥꯛꯇꯅꯤ꯫ ꯑꯅꯥ ꯑꯌꯦꯛ ꯌꯥꯎꯔꯛꯄ ꯀꯥꯟꯗꯗꯤ ꯃꯇꯦꯡ ꯇꯧꯅꯕ ꯍꯥꯏꯕꯁꯤ ꯍꯧꯅꯩ ꯍꯥꯏꯗꯅ ꯑꯩꯅ ꯁꯨꯝ ꯍꯥꯏꯕ ꯈꯛꯇꯅꯤ꯫" ꯇꯥꯟꯖꯥꯗꯨꯗ ꯂꯦꯝꯕꯤꯒꯤ ꯃꯧꯄꯥ ꯊꯣꯏꯕꯁꯨ ꯃꯕꯥꯏꯗꯒꯤ ꯍꯥꯏꯅꯈꯤꯕ ꯁꯦꯟꯐꯝ ꯑꯃ ꯂꯧꯕ ꯂꯥꯛꯂꯝꯃꯤ꯫ ꯑꯆꯧꯕ ꯃꯁꯦꯟ ꯂꯥꯛꯄ ꯎꯕꯗ ꯃꯆꯤꯟꯗ ꯁꯣꯜꯂꯝꯃꯤ꯫ "ꯁꯤꯒꯤ ꯑꯉꯥꯡꯁꯤꯅꯅꯦ, ꯇꯥꯟꯖꯥꯁꯦ ꯁꯨꯡꯆꯥ ꯍꯦꯛ ꯆꯥꯗꯕꯅꯤ꯫ ꯏꯃꯥꯒꯤ ꯃꯃꯥꯡꯗꯒ ꯑꯃꯨꯛ ꯍꯥꯏꯔꯛꯇꯅꯕ꯫ ꯑꯦ, ꯏꯅꯦꯁꯨ ꯂꯩꯕꯤꯔꯝꯃꯦ꯫" "ꯍꯣꯏꯅꯦ, ꯅꯪꯕꯨ ꯀꯥꯏ ꯆꯠꯂꯨꯕꯅꯣ? ꯁꯤꯗ ꯁꯨꯝ ꯂꯥꯛꯄ꯭ꯔꯣ?" ꯑꯆꯧꯕꯅ, "ꯅꯆꯦ ꯏꯃꯨꯡꯗ ꯂꯩꯕꯅꯤ, ꯆꯪꯉꯨ꯫" "ꯍꯣꯏꯅꯦ, ꯏꯕꯥꯏ, ꯆꯪꯗ꯭ꯔꯁꯨ ꯌꯥꯔꯅꯤ꯫ ꯏꯆꯦꯅ ꯁꯦꯜꯗꯣ ꯏꯕꯥꯏꯗꯒꯤ ꯑꯗꯨꯝ ꯂꯧꯔꯣꯅ ꯍꯥꯏꯔꯝꯃꯕꯅꯤ ꯉꯔꯥꯡ꯫" "ꯀꯩꯅꯣ ꯏꯕꯥꯏ, ꯃꯤꯠ ꯄꯪꯈꯞꯇ ꯈꯞꯄꯤꯗꯨꯕꯣ? ꯃꯤꯠꯇ ꯇꯤꯟ ꯆꯪꯈ꯭ꯔꯕꯣ? ꯁꯦ, ꯇꯤꯟꯒ ꯆꯪꯕ꯭ꯔꯅ ꯑꯩ ꯌꯦꯡꯉꯨꯔꯣ ꯏꯕꯥꯏ?" "ꯌꯦꯡꯕꯤꯌꯨ, ꯌꯦꯡꯕꯤꯌꯨ꯫ ꯅꯕꯥꯏꯒꯤ ꯃꯃꯤꯠꯇ ꯆꯪꯉꯤꯁꯤꯗꯤꯅꯦ, ꯍꯌꯤꯡꯕꯨ ꯑꯣꯏꯔꯝꯒꯅꯤ꯫" "ꯏꯃꯥ, ꯃꯥꯅ ꯁꯦꯜ ꯍꯥꯏꯁꯤꯗꯤ ꯑꯩꯅ ꯅꯍꯥꯟꯃꯨꯛ ꯂꯧꯔꯨꯕꯒꯤ ꯁꯤꯡꯈꯤꯕꯒꯤꯅꯤꯗ꯫" "ꯀꯩꯅꯣ ꯏꯕꯥꯏ? ꯑꯩꯅ ꯏꯕꯥꯏꯗꯒꯤ ꯂꯧꯕꯅꯦ ꯁꯤꯗꯤ꯫ ꯏꯆꯦꯅ ꯍꯥꯏꯔꯛꯇ꯭ꯔꯣ? ꯑꯩꯉꯣꯟꯗꯗꯤ ꯏꯆꯦꯅ ꯍꯥꯏꯈ꯭ꯔꯦꯅ ꯍꯥꯏꯔꯝꯃꯤꯗ꯫" "ꯅꯕꯥꯏꯁꯦ ꯑꯩ ꯁꯨꯝ ꯂꯩꯔꯗꯤ ꯃꯔꯣꯜ ꯊꯣꯛꯑꯔꯣꯏꯍꯦ꯫ ꯑꯗꯨꯅ ꯏꯅꯦ ꯆꯠꯂꯦꯀꯣ ꯊꯣꯏꯕ꯫" "ꯍꯣꯏꯅꯦ, ꯑꯩꯁꯨ ꯆꯠꯂꯗꯕꯅꯤ꯫" ꯊꯕꯥꯒꯤ ꯌꯨꯝꯗ ꯐꯤ ꯌꯣꯟꯕꯤ ꯑꯃ ꯂꯥꯛꯇꯨꯅ ꯊꯕꯥꯕꯨ ꯀꯧꯔꯛꯂꯝꯃꯤ꯫ "ꯊꯕꯥ! ꯑꯣ ꯊꯕꯥ! ꯑꯩ ꯂꯥꯛꯏꯌꯦ, ꯑꯝꯇ ꯊꯣꯛꯂꯛꯑꯣ꯫" "ꯍꯩꯃꯥ, ꯏꯆꯦ, ꯅꯪ ꯂꯥꯛꯏꯔꯣ? ꯐꯤ ꯑꯅꯧꯕ ꯌꯥꯎꯔꯛꯄ꯭ꯔꯣ? ꯈꯔ ꯌꯦꯡꯒꯦꯁꯦ꯫" "ꯐꯤꯒ ꯂꯧꯕ ꯂꯥꯏꯔꯤ, ꯁꯦꯜꯗꯣ ꯍꯥꯟꯅ ꯄꯤꯔꯛꯑꯣ꯫ ꯄꯪꯁꯣꯠꯇ ꯁꯣꯠꯆꯤꯜꯂꯤ, ꯄꯤꯊꯣꯛꯅꯤꯗꯤ ꯈꯪꯗꯦ꯫ ꯌꯥꯔꯣꯏ ꯉꯁꯤꯗꯤ, ꯁꯦꯜ ꯈꯔ ꯄꯤꯔꯛꯇꯕ꯫" "ꯍꯩꯃꯥ, ꯍꯤꯒꯣꯛ ꯃꯆꯨꯁꯤꯗꯤ ꯑꯣꯟꯊꯣꯛꯅꯕꯨ ꯐꯖꯈ꯭ꯔꯦꯗ꯫ ꯑꯁ, ꯐꯖꯩ, ꯐꯖꯩ꯫ ꯁꯤꯃꯗꯤ ꯑꯩ ꯂꯧꯍꯧꯔꯒꯦꯗꯅ꯫" "ꯍꯩꯃꯥ, ꯊꯕꯥ, ꯅꯪꯕꯨ ꯉꯥꯎꯔꯕ꯭ꯔꯣ? ꯑꯩꯅ ꯍꯥꯏꯔꯤꯒꯁꯦ ꯅꯪ ꯑꯝꯇ ꯇꯥꯗ꯭ꯔꯕ꯭ꯔꯣ? ꯁꯦꯜ ꯄꯤꯔꯛꯑꯣ ꯍꯥꯏꯕ, ꯑꯩ ꯐꯤ ꯌꯣꯟꯕ ꯂꯥꯛꯄ ꯅꯠꯇꯤꯌꯦ꯫" "ꯑꯁ, ꯍꯥꯠꯂꯗꯧꯁꯤ ꯉꯥꯏꯔꯦ꯫ ꯀꯩꯅꯣꯅꯦ, ꯑꯗꯨꯝ ꯄꯤꯗꯧ ꯂꯩꯔꯁꯤꯗ ꯄꯪꯊꯧꯗ ꯊꯧ꯫" "ꯍꯣꯏ ꯏꯕꯦꯝꯃ, ꯐꯤ 11ꯃꯨꯛ ꯁꯨꯔꯦꯅꯦ ꯅꯪꯅ ꯂꯧꯈ꯭ꯔꯒ ꯄꯤꯔꯛꯇ꯭ꯔꯤꯕꯁꯦ꯫" ꯑꯍꯥꯟꯕ ꯂꯧꯈꯤꯕ ꯐꯤꯗꯨꯗꯤ ꯃꯟꯕꯗꯤ ꯂꯥꯏꯔꯗꯅ ꯁꯦꯕꯨ ꯁꯦꯒꯥꯏꯔꯝꯃꯅꯤ꯫ ꯄꯤꯔꯛꯀꯦ ꯀꯩꯗꯧꯔꯒꯦ ꯅꯪꯕꯣ? ꯅꯁꯛꯅ ꯃꯔꯣꯜ ꯑꯃ ꯐꯖꯔꯤꯕ, ꯏꯁꯧꯅ ꯃꯔꯣꯜ ꯑꯃ ꯀꯜꯂꯤꯕ, ꯄꯛꯈꯤꯗ꯭ꯔꯦꯍꯦ ꯑꯋꯣꯏꯕ꯫ ꯌꯥꯔꯦ ꯌꯥꯔꯦ, ꯊꯥꯒꯠꯄꯤꯔꯅꯨ ꯑꯃꯨꯛ꯫ ꯇꯥꯔꯛꯇꯅ ꯈ꯭ꯋꯥꯡꯒ ꯇꯦꯛꯄ ꯇꯥꯔꯦ ꯑꯩ꯫ ꯊꯦꯡꯉꯅꯤ, ꯆꯠꯂꯒꯦ, ꯁꯦꯜꯗꯣ ꯄꯤꯔꯛꯑꯣ꯫ ꯁꯤꯒꯤ ꯍꯤꯒꯣꯛꯁꯤꯃꯒ ꯂꯧꯔꯒꯦꯁꯦ, ꯑꯩꯉꯣꯟꯗ ꯏꯟꯕꯗ ꯄꯛꯑꯣꯏꯗ꯭ꯔꯥ ꯁꯤꯕꯣ? ꯄꯛꯑꯣꯏ, ꯄꯛꯑꯣꯏ, ꯄꯤꯔꯛꯑꯣ꯫ ꯁꯣꯠꯍꯧꯕꯒ ꯌꯥꯔꯔꯣꯏꯀꯣ, ꯁꯦꯜꯗꯣ ꯄꯤꯒꯦ ꯍꯥꯏꯔꯣ ꯄꯤꯔꯣꯏ ꯍꯥꯏꯔꯣ? ꯀꯩꯝꯇ ꯈꯨꯝꯗꯅ ꯁꯨꯝ ꯂꯩꯔꯤꯁꯤꯕꯣ? ꯄꯤꯒꯦꯍꯦ, ꯃꯤꯒꯤ ꯁꯦꯜꯕꯨ ꯃꯠꯄ ꯌꯥꯕꯗꯧꯅ꯫ ꯍꯟꯗꯛꯀꯤ ꯍꯞꯇꯥꯁꯤꯗ ꯂꯣꯏꯅ ꯄꯨꯂꯞ ꯄꯤꯊꯣꯛꯑꯒꯦ꯫ ꯌꯥꯔꯦꯗꯅ ꯑꯗꯨ ꯑꯣꯏꯔꯗꯤ? ꯏꯁ, ꯑꯗꯨꯗꯤ ꯅꯨꯡꯉꯥꯏꯔꯣꯏꯗ꯫ ꯉꯁꯤ ꯈꯔꯗꯤ ꯄꯤꯔꯛꯑꯣ ꯊꯕ꯫ ꯑꯩ ꯇꯁꯦꯡꯅ ꯁꯦꯜ ꯂꯩꯇ꯭ꯔꯕꯅꯤ꯫ ꯑꯣ, ꯏꯆꯦꯅ ꯌꯥꯝ ꯅꯨꯡꯉꯥꯏꯇ꯭ꯔꯒꯅ ꯍꯌꯦꯡꯗꯣ ꯑꯩ ꯊꯤꯜꯂꯛꯑꯁꯨ ꯊꯤꯜꯂꯛꯑꯒꯦ꯫ ꯍꯤꯒꯣꯛꯁꯤꯃꯗꯤ ꯄꯤꯗꯕ ꯌꯥꯔꯔꯣꯏ꯫ ꯁꯣꯠꯂꯝꯗꯥꯏꯗ ꯈꯛꯇꯅꯤ ꯍꯌꯦꯡ ꯍꯌꯦꯡ ꯍꯥꯏꯗꯣꯏꯁꯦ꯫ ꯅꯪꯅ ꯁꯣꯠꯄ ꯂꯣꯏꯈ꯭ꯔꯀꯥꯟꯗꯗꯤ ꯑꯗꯨꯝ ꯀꯥꯎꯈ꯭ꯔꯅꯤ꯫ ꯀꯥꯎꯔꯣꯏ ꯋꯥꯅꯤ ꯑꯩꯕꯣ, ꯑꯩꯕꯨ ꯑꯉꯥꯎꯕꯤꯔꯣ? ꯍꯌꯦꯡ ꯁꯣꯏꯗꯅ ꯈꯔ ꯄꯤꯔꯛꯑꯒꯦ꯫ ꯑꯗꯨꯒ ꯍꯟꯗꯛꯀꯤ ꯍꯞꯇꯥꯁꯤꯗ ꯂꯣꯏꯅ ꯄꯤꯊꯣꯛꯑꯒꯦ ꯏꯕꯦꯝꯃ꯫ ꯅꯪꯁꯤꯗꯤ ꯖꯇꯥ ꯑꯃ ꯇꯧꯏꯍꯦ꯫ ꯁꯣꯏꯕꯗꯤ ꯌꯥꯔꯣꯏꯀꯣ, ꯖꯇꯥ ꯑꯃ ꯇꯧꯔꯤꯁꯦ ꯑꯩ ꯅꯠꯇꯦ, ꯅꯪꯅꯤ ꯏꯕꯦꯝꯃ꯫ ꯂꯧꯅꯤꯗ ꯈꯪꯉꯤ, ꯄꯤꯊꯣꯛꯅꯤꯗꯤ ꯈꯪꯗꯦ꯫ ꯑꯣ, ꯈꯪꯉꯤꯅꯦ ꯑꯩꯁꯨ, ꯂꯩꯇ ꯇꯧꯔꯤꯅꯤ꯫ ꯑꯩꯕꯨ ꯑꯉꯥꯎꯕꯤꯔꯣ? ꯃꯤꯒꯤ ꯁꯦꯜ ꯇꯣꯟꯕꯕꯨ ꯀꯩ ꯅꯨꯡꯉꯥꯏꯗꯅꯅꯣ? ꯉꯥꯎꯗ꯭ꯔꯁꯨ ꯁꯣꯠꯂꯒ ꯁꯦꯠꯄ ꯆꯥꯕ ꯌꯥꯝ ꯄꯥꯝꯃꯤ, ꯑꯗꯨꯅꯅꯤ ꯃꯤꯒꯤ ꯁꯦꯜ ꯃꯌꯥꯝ ꯑꯃ ꯇꯣꯜꯂꯤꯕꯗꯣ꯫ ꯌꯥꯏꯃꯗꯤ ꯀꯔꯤꯁꯨ ꯈꯪꯖꯕ ꯅꯠꯇꯦ, ꯑꯗꯨꯕꯨ ꯃꯥꯒꯤ ꯅꯨꯄꯤꯁꯨ ꯃꯁꯥꯒꯤ ꯆꯥꯡ ꯌꯦꯡꯗꯅ ꯁꯦꯠꯇꯣꯛꯄ ꯆꯥꯊꯣꯛꯄ ꯌꯥꯝꯅ ꯄꯥꯝꯕ ꯑꯃꯗꯤ ꯊꯕꯛ ꯃꯅꯥ ꯑꯝꯇ ꯁꯨꯗꯅ ꯀꯣꯏꯗꯨꯅ ꯂꯩꯕꯅ ꯍꯧꯖꯤꯛꯇꯤ ꯃꯤꯒꯤ ꯁꯦꯜ ꯃꯌꯥꯝ ꯑꯃ ꯇꯣꯜꯂꯝꯃꯤ꯫ ꯁꯦꯜ ꯊꯧꯕꯁꯨ ꯌꯥꯝꯅ ꯇꯣꯏꯅ ꯂꯥꯛꯂꯝꯃꯤ ꯂꯩꯕꯥꯛꯂꯩꯅ꯫ ꯊꯕꯥ, ꯅꯪ ꯉꯥꯏꯈꯣ, ꯑꯩ ꯋꯥ ꯍꯪꯒꯦ꯫ ꯀꯩ ꯍꯥꯏꯒꯦ? ꯀꯩꯅꯣ, ꯅꯈꯣꯏꯗ ꯁꯦꯜ ꯊꯧꯕ ꯂꯥꯛꯂꯤꯕ ꯃꯤꯌꯥꯝꯁꯤꯅ, ꯍꯥ? ꯅꯪ ꯁꯦꯜ ꯀꯌꯥꯝ ꯇꯣꯜꯂꯒꯦ? ꯀꯔꯤꯗ ꯁꯤꯖꯤꯟꯅꯔꯤꯕꯅꯣ? ꯅꯆꯥꯅꯨꯄꯥꯅꯗꯤ ꯁꯦꯜꯗꯣ ꯍꯩꯀ꯭ꯔꯨ ꯃꯅꯥꯗ ꯌꯣꯝꯗꯨꯅ ꯄꯨꯁꯤꯜꯂꯛꯑꯕꯅꯤꯅ ꯀꯔꯤꯝꯇ ꯀꯣꯟꯅꯗ꯭ꯔꯦ꯫ ꯅꯣꯡꯃꯒꯤ ꯆꯠꯂꯤꯕ ꯆꯥꯔꯤ ꯃꯌꯥꯝꯁꯤ ꯈꯪꯗ꯭ꯔꯣ? ꯑꯩꯈꯣꯏ ꯌꯥꯏꯃꯕꯨ ꯁꯦꯜ ꯐꯅ ꯐꯖꯅꯗꯤ ꯊꯣꯛꯈꯤꯕ ꯇꯥꯏꯅꯦ꯫ ꯅꯪꯁꯨ ꯅꯨꯄꯥꯗꯨꯅ ꯁꯦꯜ ꯌꯥꯝꯅ ꯊꯣꯛꯇ꯭ꯔꯦ ꯍꯥꯏꯔꯕꯗꯤ ꯃꯇꯦꯡ ꯄꯥꯡꯁꯤꯟꯕꯁꯨ ꯃꯌꯥꯏ꯫ ꯈꯔ ꯍꯩꯅ ꯁꯤꯡꯅ ꯁꯤꯖꯤꯟꯅꯔꯁꯨ ꯌꯥꯏꯗꯅ꯫ ꯑꯦ, ꯑꯄꯤꯛꯄ ꯑꯉꯥꯡꯁꯤꯒ ꯑꯩꯕꯨ ꯂꯧ ꯀꯨꯝꯃꯣ ꯍꯥꯏꯔꯣ? ꯀꯩꯅꯣ ꯏꯃꯥꯅ ꯉꯥꯡꯉꯤꯗꯨꯕꯣ? ꯅꯠꯇ꯭ꯔꯒ ꯑꯩꯅ ꯁꯦꯜꯁꯦ ꯄꯪꯁꯤꯗ ꯁꯤꯖꯤꯟꯅꯊꯣꯛꯇꯅ ꯁꯦꯜ ꯇꯣꯜꯂꯤꯅꯤ ꯁꯤꯔꯣ? ꯅꯠꯇ꯭ꯔꯗꯤ ꯀꯔꯤꯒꯨꯝꯕꯤ ꯑꯝꯇ ꯌꯣꯟꯕ ꯎꯕ ꯌꯥꯗꯦ꯫ ꯂꯩꯗꯧꯒꯤ ꯁꯦꯜꯗꯣ ꯌꯥꯝꯅ ꯊꯣꯛꯇ꯭ꯔꯕꯗꯤ ꯈꯔꯁꯨ ꯈꯥꯡꯕ ꯇꯝꯃꯣ꯫ ꯅꯠꯇ꯭ꯔꯗꯤ ꯅꯉꯛ ꯌꯧꯔꯅꯤꯅꯦ ꯏꯕꯦꯝꯃ ꯄꯨꯊꯕꯗ꯫ ꯑꯣ, ꯑꯩꯅ ꯏꯉꯛ ꯌꯧꯔꯁꯨ ꯏꯃꯥꯅ ꯆꯤꯡꯈꯠꯄꯤꯒꯗꯕ ꯅꯠꯇꯤꯌꯦ, ꯑꯗꯨꯅ ꯀꯩꯁꯨ ꯍꯥꯏꯕꯤꯔꯛꯀꯅꯨ꯫" "ꯍꯥꯏꯗꯕ ꯌꯥꯕ꯭ꯔꯣ? ꯑꯩꯁꯤ ꯅꯃꯥꯅꯤꯅꯦ꯫ ꯏꯆꯥ ꯏꯃꯧꯅ ꯋꯥꯔꯒ ꯑꯩꯅ ꯅꯨꯡꯉꯥꯏꯅ ꯂꯩꯊꯣꯛꯄ ꯉꯝꯒꯗ꯭ꯔꯣ? ꯉꯝꯗ꯭ꯔꯒꯅ ꯈꯔ ꯄꯤꯔꯛꯎꯗꯅ꯫ ꯅꯈꯣꯏ ꯅꯈꯣꯏꯒꯤ ꯄꯤꯐꯝ ꯊꯣꯛꯄ ꯂꯣꯏꯅ ꯄꯤꯔꯒ ꯂꯣꯏꯈ꯭ꯔꯕ ꯅꯠꯇ꯭ꯔꯣ? ꯍꯥ? ꯍꯧꯖꯤꯛꯄꯨ ꯍꯅꯨꯕꯤ ꯑꯩꯅ ꯅꯈꯣꯏꯗ ꯀꯔꯤꯃꯨꯛ ꯄꯤꯗꯧꯔꯤꯒꯦ? ꯑꯗꯨ ꯑꯣꯏꯔꯗꯤ ꯍꯥꯏꯕꯤꯔꯅꯨ ꯌꯥꯔꯦ, ꯇꯥꯅꯤꯡꯗꯦ꯫ ꯅꯣꯡꯃꯇ ꯅꯆꯥꯅꯤ ꯅꯃꯧꯅꯤ ꯍꯥꯏꯗꯅ ꯀꯔꯤ ꯋꯥꯠꯂꯤꯒꯦ ꯍꯪꯗꯦ꯫ ꯑꯗꯨꯒ ꯀꯩꯅꯣꯝꯃ ꯁꯣꯏꯕ ꯎꯔꯒꯅ ꯉꯥꯡꯗꯧꯒꯤ꯫ ꯀꯔꯝꯕ ꯃꯇꯝꯗꯅꯣ ꯑꯩꯅ ꯅꯈꯣꯏꯗ ꯑꯋꯥꯠ ꯑꯄꯥ ꯍꯪꯒꯗꯣꯏꯁꯤꯕꯣ? ꯅꯪ ꯍꯥꯏꯔ ꯅꯣꯡꯐꯨꯡ ꯉꯥꯟꯕꯗꯒꯤ ꯆꯠꯈꯤꯕꯗꯨꯅ ꯅꯨꯃꯤꯠ ꯈꯝ ꯇꯥꯔꯒ ꯍꯟꯖꯤꯜꯂꯛꯀꯅꯤ꯫ ꯏꯆꯥ ꯌꯥꯏꯃꯁꯨ ꯊꯕꯛ ꯆꯠꯂꯤꯕꯅꯤꯗꯅ ꯌꯨꯝꯗ ꯉꯥꯛꯇ ꯂꯩꯇꯦ꯫ ꯁꯤꯗꯕꯨ ꯑꯩꯅ ꯅꯈꯣꯏꯗ ꯀꯔꯤ ꯍꯪꯗꯧꯔꯤꯅꯣ? ꯑꯣ, ꯑꯗꯨ ꯑꯣꯏꯔꯗꯤꯅꯦ, ꯍꯧꯖꯤꯛꯁꯨ ꯍꯥꯏꯕꯤꯔꯛꯑꯅꯨ꯫ ꯅꯃꯧ ꯅꯨꯄꯤ ꯑꯐꯕꯤ ꯁꯥꯟꯅꯖꯕꯤꯗꯨꯒꯤ ꯃꯅꯥꯛꯇ ꯑꯗꯨꯝ ꯂꯩꯕꯤꯔꯨꯔꯣ꯫ ꯑꯩꯒꯤꯁꯦ ꯅꯈꯣꯏꯗ ꯂꯩꯒꯦꯅ ꯂꯥꯛꯄ ꯅꯠꯇꯤꯌꯦ꯫ ꯅꯈꯣꯏꯁꯤ ꯏꯆꯥꯅꯦ, ꯏꯃꯧꯅꯦ ꯍꯥꯏꯗꯅ ꯅꯈꯣꯏꯒꯤ ꯑꯁꯣꯏꯕꯗꯣ ꯍꯥꯏꯒꯦꯅ ꯂꯥꯛꯂꯤꯕꯅꯦ꯫ ꯍꯥꯏꯕꯤꯔꯅꯨ ꯀꯩꯁꯨ, ꯑꯩꯈꯣꯏ ꯏꯁꯥꯅ ꯂꯣꯏꯅ ꯈꯪꯖꯩ꯫ ꯈꯪꯕꯒꯤꯔ ꯃꯤꯅ ꯁꯦꯜ ꯊꯧꯕ ꯂꯥꯛꯄꯗ ꯌꯥꯍꯧ ꯉꯜꯂꯤꯕꯗꯣ? ꯃꯊꯧ ꯂꯩꯇꯕ ꯃꯌꯥꯝꯁꯤꯅ ꯃꯔꯣꯜ ꯑꯃ ꯇꯥꯅꯤꯡꯗꯕꯅ ꯁꯤꯔꯦ꯫ ꯃꯊꯧ ꯇꯧꯒꯦꯗꯤ ꯍꯥꯏꯗꯗꯅ꯫ ꯑꯩꯒꯤ ꯏꯃꯧꯁꯤꯡꯁꯤꯕꯨ ꯀꯔꯤꯅꯣꯅꯦ, ꯑꯁꯨꯛ ꯌꯥꯝꯅ ꯋꯥꯈꯜ ꯌꯥꯎꯗꯕꯁꯤꯕꯣ? ꯃꯈꯣꯏꯅ ꯌꯨꯝ ꯄꯥꯜꯍꯧꯗꯧꯔꯤꯕꯁꯤꯕꯨ ꯀꯔꯝꯅꯅꯣ ꯈꯪꯗ꯭ꯔꯦꯗ꯫ ꯏꯃꯥ, ꯀꯥꯏꯗ ꯆꯠꯄꯤꯔꯨꯏꯅꯣ? ꯉꯁꯥꯏꯗꯒꯤ ꯑꯩꯅ ꯀꯔꯣꯝꯗ ꯂꯩꯈ꯭ꯔꯕꯅꯣꯅ ꯊꯤꯔꯤ꯫ ꯅꯆꯦ ꯌꯥꯏꯃꯒꯤꯗ ꯆꯠꯂꯨꯕꯅꯤ, ꯈꯣꯏꯗꯧ ꯁꯥꯎꯅꯤꯡꯂꯒ ꯑꯣꯏꯅ ꯍꯜꯂꯛꯑꯦꯗ꯫ ꯏꯃꯥ, ꯑꯍꯜ ꯑꯣꯏꯔꯒ ꯁꯥꯎꯅꯤꯡꯂꯒ ꯀꯩꯕꯨ ꯀꯥꯟꯅꯗꯣꯏꯅꯣ? ꯑꯗꯨꯒꯤ ꯁꯔꯨꯛ ꯅꯨꯡꯉꯥꯏꯕ ꯋꯥꯈꯜ ꯈꯜꯂꯒ ꯂꯩꯊꯣꯛꯎ꯫ ꯀꯔꯤ ꯅꯨꯡꯉꯥꯏꯕ ꯋꯥꯈꯜꯕꯨ ꯈꯜꯂꯒꯅꯣ ꯑꯩꯅ ꯅꯨꯡꯉꯥꯏꯅ ꯂꯩꯗꯣꯏꯁꯦ? ꯏꯆꯥ ꯑꯍꯜ ꯐꯪꯉꯦ, ꯃꯥꯅ ꯋꯥꯅ ꯇꯥꯟꯖꯕ ꯁꯦꯜ ꯄꯨꯝꯕ ꯅꯨꯄꯤꯁꯤꯅ ꯃꯄꯥꯝꯗ꯫ ꯌꯥꯏꯃ ꯐꯪꯉꯦ, ꯃꯇꯨꯁꯤꯅ ꯆꯥꯊꯣꯛꯄꯒ ꯊꯛꯇꯣꯛꯄꯒ ꯄꯨꯊꯕꯗ ꯂꯣꯏꯔꯦ꯫ ꯌꯥꯔꯦꯁꯦ ꯏꯃꯥ, ꯑꯗꯣ ꯑꯩꯈꯣꯏꯅꯤ ꯀꯩꯊꯦꯜ ꯊꯣꯛꯎꯁꯤꯔꯥ? ꯉꯥꯔꯧꯁꯨ ꯑꯝꯇ ꯂꯩꯇꯦ, ꯈꯔ ꯌꯦꯡꯉꯨꯁꯤ꯫ ꯌꯥꯏꯅꯦ, ꯀꯨꯏꯔꯦꯗ ꯀꯩꯊꯦꯜꯒꯗꯨ ꯀꯥꯗꯕ꯫ ꯊꯥꯏꯅ ꯅꯍꯥ ꯑꯣꯏꯔꯤꯉꯩꯗꯗꯤ ꯅꯨꯃꯤꯠ ꯈꯨꯗꯤꯡꯒꯤ ꯆꯠꯂꯝꯂꯤꯕꯅꯤ꯫ ꯍꯧꯖꯤꯛꯁꯨ ꯆꯠꯄ ꯌꯥꯏ ꯀꯩꯅꯣ ꯏꯃꯥ, ꯀꯩꯁꯨꯁꯨ ꯑꯍꯜ ꯑꯣꯏꯕꯁꯨ ꯅꯠꯇꯅ꯫ ꯍꯩ, ꯑꯍꯜ ꯑꯣꯏꯔꯕꯅꯤꯅꯦ ꯏꯃꯥꯁꯦ꯫ ꯑꯗꯨꯅ ꯏꯆꯥ ꯑꯇꯣꯝꯕ ꯅꯈꯣꯏꯒꯤꯁꯨ ꯏꯁꯨꯒꯥꯗꯣ ꯎꯅꯤꯡꯂꯕꯅꯦ꯫ ꯑꯁ, ꯑꯩꯈꯣꯏ ꯏꯃꯥꯁꯤꯃ ꯑꯁꯤꯕꯨ ꯋꯥꯅꯦꯅ꯫ ꯑꯁꯦꯡꯕꯅꯦ ꯏꯃꯥꯅ ꯍꯥꯏꯔꯤꯁꯦ꯫ ꯃꯁꯤꯗ ꯀꯔꯤꯒꯤ ꯏꯀꯥꯏꯗꯣꯏꯅꯣ? ꯏꯃꯥꯗꯤꯅꯦ ꯏꯁꯨ ꯄꯝꯅꯤꯡꯂꯕꯅꯤꯀꯣ꯫ ꯍꯣꯏ ꯏꯃꯥ, ꯑꯗꯣ ꯑꯩ ꯍꯌꯦꯡꯗꯤ ꯌꯨꯝꯗ ꯉꯥꯛꯇ ꯆꯠꯂꯨꯒꯦ ꯌꯥꯕ꯭ꯔꯥ? ꯆꯠꯇꯕꯁꯨ ꯀꯨꯏꯔꯦ꯫ ꯍꯟꯗꯛꯇꯤ ꯏꯃꯥꯁꯨ ꯃꯪꯗ ꯌꯥꯝ ꯇꯣꯏꯅ ꯎꯏ꯫ ꯆꯠꯂꯨ ꯆꯠꯂꯨ, ꯀꯔꯤꯒꯤ ꯌꯥꯔꯣꯏꯗꯧꯔꯤꯅꯣ? ꯏꯃꯥ ꯏꯄꯥꯒꯤ ꯃꯅꯥꯛꯇꯕꯨ ꯆꯠꯇꯕ ꯌꯥꯏ ꯍꯥꯏꯕꯔꯣ? ꯆꯠꯄꯨ ꯆꯠꯃꯟꯗꯦ ꯍꯥꯏꯔꯤꯕꯅꯤ꯫ ꯑꯇꯣꯝꯕꯒ ꯆꯠꯇꯣꯏꯔꯥ, ꯅꯇꯣꯝ ꯆꯠꯀꯗ꯭ꯔꯣ? ꯏꯃꯥ, ꯃꯥꯗꯤ ꯊꯕꯛ ꯆꯤꯟꯕꯅꯤꯅ ꯏꯃꯥꯈꯣꯏꯅꯤ ꯑꯣꯏꯅ ꯆꯠꯂꯨꯔꯁꯤꯔꯥ? ꯏꯃꯥꯁꯨ ꯄꯥꯛꯅ ꯆꯠꯇ꯭ꯔꯦ꯫ ꯑꯩꯕꯨ ꯅꯈꯣꯏꯒꯤ ꯌꯨꯝ ꯐꯥꯎꯕ ꯆꯠꯄ ꯉꯝꯈꯤꯗ꯭ꯔꯅꯦ? ꯉꯝꯅꯤ ꯀꯩꯅꯣ, ꯀꯩꯊꯦꯜꯗꯒꯤ ꯌꯥꯝꯅꯁꯨ ꯆꯪꯗ꯭ꯔꯗꯨꯗꯤ꯫ ꯌꯨꯝꯗ ꯁꯨꯝ ꯂꯩꯔꯒ ꯁꯣꯟꯖꯤꯟꯅꯕꯅꯤ꯫ ꯆꯠꯂꯨꯁꯤ ꯏꯃꯥ꯫ ꯆꯠꯄꯕꯨꯗꯤ ꯆꯠꯅꯤꯡꯂꯤꯕꯅꯤꯅꯦ ꯑꯩꯁꯨ, ꯑꯗꯨꯗ ꯑꯃꯨꯛ ꯈꯜꯂꯤꯕ꯫ ꯋꯥꯔꯣꯏꯁꯤ ꯀꯩꯁꯨ꯫ ꯋꯥꯔꯤ ꯁꯥꯟꯅ ꯁꯥꯟꯅ ꯆꯠꯄꯗ ꯌꯧꯈꯤꯕ ꯑꯗꯨꯝ ꯈꯪꯍꯧꯔꯣꯏꯗꯧꯗꯨꯕꯨ꯫ ꯅꯪ ꯂꯥꯛꯄꯗꯒꯤ ꯈꯔ ꯆꯠ ꯈꯣꯠꯇꯅ ꯇꯧꯕꯗꯒꯤ ꯈꯣꯡꯁꯦ ꯌꯥꯝꯅꯗꯤ ꯀꯟꯈꯠꯂꯦꯗ꯫ ꯍꯥꯟꯅꯗꯤ ꯆꯠꯄ ꯁꯨꯡꯉꯝ ꯉꯝꯗꯕꯗꯧꯅ ꯇꯧꯔꯨꯔꯕꯅꯤ꯫ ꯆꯠꯂꯤꯁꯤ ꯏꯃꯥ, ꯍꯛꯆꯥꯡ ꯁꯥꯖꯦꯜꯒ ꯆꯞ ꯃꯥꯟꯅꯔꯤꯅꯤ꯫ ꯑꯗꯨꯅ ꯑꯌꯨꯛꯀꯤ ꯅꯨꯃꯤꯗꯥꯡ ꯋꯥꯏꯔꯝꯒꯤ ꯉꯥꯍꯧ ꯉꯥꯍꯧ ꯁꯨꯝ ꯆꯠꯄꯗꯨꯅ ꯍꯛꯆꯥꯡ ꯀꯟꯈꯠꯂꯤꯅꯤ꯫ ꯅꯪꯁꯦ ꯏꯃꯧ ꯑꯣꯏꯔꯁꯨ ꯏꯆꯥ ꯅꯤꯉꯣꯜꯗꯒꯤ ꯍꯦꯟꯅ ꯅꯨꯡꯁꯤꯅꯦ꯫ ꯅꯪꯒꯨꯝꯕ ꯏꯃꯧ ꯉꯥꯛꯇ ꯉꯥꯏꯔꯒꯕꯨ ꯉꯁꯤ ꯑꯩꯈꯣꯏꯒꯤ ꯂꯩꯕꯥꯛꯁꯤꯗ ꯅꯨꯄꯤꯅ ꯃꯔꯝ ꯑꯣꯏꯗꯨꯅ ꯀꯥꯏꯔꯤꯕ ꯏꯃꯨꯡ ꯃꯌꯥꯝꯁꯦ ꯀꯥꯏꯔꯝꯂꯣꯏꯗꯣ꯫ ꯏꯃꯥ, ꯑꯩꯁꯨ ꯏꯃꯥꯕꯨ ꯌꯥꯝꯅ ꯅꯨꯡꯁꯤ꯫ ꯑꯩꯕꯨ ꯍꯦꯛ ꯄꯣꯛꯄꯤꯕ ꯏꯃꯥꯃꯛꯅꯤ ꯈꯜꯂꯤꯕꯅꯤ꯫ ꯏꯃꯥ, ꯄꯨꯟꯁꯤ ꯁꯥꯡꯅ ꯅꯆꯥ ꯅꯃꯧ ꯑꯩꯈꯣꯏꯒ ꯍꯤꯡꯃꯤꯟꯅꯈꯤꯁꯦ꯫ ꯆꯍꯤ 2ꯔꯣꯝꯒꯤ ꯃꯇꯨꯡꯅꯤ ꯂꯦꯝꯕꯤ ꯃꯄꯥꯝꯗ ꯂꯥꯛꯇꯨꯅ ꯀꯞꯂꯤ꯫ ꯃꯥꯅ ꯀꯞꯂꯤꯕꯒꯤ ꯃꯔꯝꯗꯤ ꯃꯈꯣꯏꯗꯒꯤ ꯃꯧꯄ꯭ꯋꯥꯅ ꯀꯔꯕꯥꯔꯒꯤꯗꯃꯛꯅꯤ ꯍꯥꯏꯅ ꯂꯧꯈ꯭ꯔꯤꯕ ꯁꯦꯟ ꯄꯨꯝꯕ ꯃꯧ ꯅꯍꯥ ꯑꯃꯗ ꯊꯥꯗꯕ ꯑꯣꯏꯔꯝꯂꯦ꯫ ꯃꯗꯨꯗꯁꯨ ꯅꯠꯇꯅ ꯃꯃꯥꯗ ꯊꯝꯖꯤꯜꯂꯣꯅ ꯄꯤꯕ ꯁꯅꯥ ꯃꯈꯩꯁꯨ ꯂꯣꯏꯅ ꯀꯥꯏꯊꯣꯛꯇꯨꯅ ꯂꯩꯔꯝꯃꯤ꯫ ꯏꯃꯥ, ꯑꯩ ꯀꯃꯥꯏꯅ ꯇꯧꯗꯣꯏꯅꯣꯕ? ꯏꯋꯥꯅ ꯐꯨꯕꯗ ꯌꯨꯝꯗꯒ ꯑꯝꯇ ꯂꯩꯐꯝ ꯈꯪꯗ꯭ꯔꯦꯃꯤ ꯑꯩ꯫ ꯈꯪꯗꯦ ꯏꯃꯥꯁꯨ ꯀꯩ ꯍꯥꯏꯒꯗꯕꯅꯣ꯫ ꯅꯪꯕꯨ ꯑꯆꯧꯕꯅ ꯌꯥꯝ ꯐꯨꯔꯕ꯭ꯔꯅꯦ? ꯏꯃꯥ, ꯐꯨꯕ ꯍꯥꯏꯕꯕꯨ ꯏꯉꯛꯁꯤ ꯀꯛꯇꯦ ꯍꯥꯏꯕ ꯈꯛꯇ ꯈꯥꯛꯂꯕꯅꯦꯕ꯫ ꯍꯧꯖꯤꯛꯁꯨ ꯁꯦꯜꯁꯤꯡꯗꯣ ꯅꯠꯇ꯭ꯔꯒ ꯁꯅꯥ ꯄꯨꯔꯛꯇ꯭ꯔꯕꯗꯤꯅꯦ ꯌꯨꯝꯗ ꯆꯪꯍꯜꯂꯣꯏ ꯍꯥꯏꯔꯨꯔꯤꯕꯅꯦꯕ꯫ ꯐꯠꯈꯤꯗ꯭ꯔꯦꯗ ꯅꯪꯒꯤ ꯅꯧꯄꯥꯁꯦ꯫ ꯑꯁꯤ ꯃꯤꯔꯣꯜꯂꯤꯉꯩꯗ ꯑꯩꯕꯨ ꯆꯥꯍꯩꯗꯕ ꯀꯔꯤ ꯆꯥꯔꯨꯔꯕꯅꯣ ꯈꯪꯗꯦꯅꯦ꯫ ꯃꯧ ꯍꯜꯂꯛꯄꯤ ꯁꯒꯣꯜ ꯃꯥꯟꯕꯤꯗꯨꯗ ꯄꯨꯡꯉꯥꯎ ꯍꯦꯛ ꯉꯥꯎꯏꯗ꯫ ꯏꯃꯥꯁꯨꯅꯤ, ꯑꯩꯅ ꯊꯝꯖꯤꯜꯂꯣꯅ ꯄꯤꯕ ꯁꯅꯥ ꯃꯌꯥꯝꯗꯨꯕꯨ ꯀꯃꯥꯏꯅ ꯂꯣꯏꯅ ꯄꯤꯊꯣꯛꯑꯒ ꯀꯥꯏꯊꯣꯛꯍꯜꯂꯤꯅꯣ ꯍꯧꯖꯤꯛꯄꯣ? ꯑꯁ, ꯑꯩ ꯀꯅꯥꯗꯒꯤ ꯂꯧꯔꯨꯗꯣꯏꯅꯣ ꯍꯥꯏꯕꯅꯤꯗ ꯑꯩꯕꯣ꯫ ꯈꯔ ꯈꯛꯇꯅꯦ ꯑꯩꯅ ꯄꯤꯕꯗꯤ, ꯑꯇꯩꯗꯤ ꯃꯥꯅ ꯂꯣꯏꯅ ꯍꯨꯔꯥꯜꯂꯒ ꯄꯨꯔꯝꯕꯅꯦ ꯃꯤ꯫ ꯑꯗꯨꯗ ꯅꯠꯇꯅ ꯉꯛꯁꯝꯁꯤꯗ ꯑꯃꯈꯛ ꯁꯤꯖꯕꯗꯨꯁꯨ ꯍꯨꯔꯥꯟꯗꯨꯒꯤ ꯉꯛꯁꯦ ꯀꯛꯀꯦ ꯇꯧꯔꯝꯃꯤꯅꯤꯀꯣ꯫ ꯑꯩꯗꯤ ꯑꯗꯨ ꯑꯗꯥ ꯈꯪꯗꯦ, ꯁꯅꯥꯔ ꯁꯦꯜ ꯑꯃ ꯄꯤꯒꯗꯕ ꯅꯠꯇ꯭ꯔꯕꯗꯤꯅꯦ ꯑꯩ ꯌꯨꯝꯗꯒ ꯑꯝꯇ ꯍꯜꯂꯣꯏ꯫ ꯑꯩ ꯏꯆꯦꯕꯨ ꯍꯧꯖꯤꯛꯄꯨ ꯀꯗꯥꯏꯗꯒꯤ ꯂꯧꯔꯨꯔꯒ ꯄꯤꯗꯧꯔꯤꯕꯅꯣ ꯇꯧꯔꯤꯕꯁꯤꯕꯣ? ꯁꯤꯀꯤ ꯑꯝꯇꯁꯨ ꯊꯣꯛꯇꯕ ꯑꯩꯉꯣꯟꯗ꯫ ꯑꯗꯨ ꯑꯣꯏꯔꯗꯤ ꯏꯃꯥ, ꯑꯩ ꯈꯥꯏꯅꯔꯒ ꯍꯜꯂꯛꯑꯣ ꯍꯥꯏꯔꯕ? ꯊꯣꯏꯕꯗꯨꯅ ꯌꯨꯝꯁꯤꯗ ꯑꯃꯨꯛꯇꯪ ꯑꯣꯏꯔꯕꯁꯨ ꯍꯜꯂꯛꯂꯕꯗꯤ ꯐꯒꯗꯕꯅꯤ꯫ ꯀꯩꯅꯣ ꯀꯩꯅꯣ, ꯆꯞ ꯆꯥꯕꯤ ꯑꯃ ꯉꯥꯡꯅꯕ ꯌꯥꯏꯗꯅ꯫ ꯑꯩ ꯀꯃꯥꯏꯅ ꯇꯧꯗꯣꯏꯅꯣꯕ? ꯑꯩ ꯁꯤꯖꯅꯤꯡꯉꯦ꯫ ꯈꯔ ꯐꯒꯗ꯭ꯔꯅ ꯇꯧꯔꯒ ꯍꯦꯟꯅ ꯏꯁꯥꯅ ꯏꯁꯥꯒꯤ ꯃꯥꯡꯍꯟꯕ ꯑꯣꯏꯅ ꯍꯦꯛ ꯊꯣꯛꯑꯦꯕ꯫ ꯅꯪꯒꯤ ꯅꯨꯄꯥꯗꯨꯁꯨ ꯍꯦꯟꯃꯜꯂꯤ꯫ ꯅꯪꯅ ꯁꯤꯜꯂꯤꯕꯗꯨꯅ ꯐꯔꯕꯗꯤ ꯃꯥ ꯍꯔꯥꯎꯅꯤꯅꯦ꯫ ꯍꯥ? ꯁꯣꯏꯔꯒꯅ ꯁꯥꯎꯒꯦ ꯍꯥꯏꯕ꯫ ꯃꯤꯒꯤ ꯃꯆꯟꯅꯨꯄꯤ ꯅꯨꯄꯥ ꯁꯤꯗꯧꯈꯩ ꯅꯥꯕꯗꯨꯗ ꯁꯦꯜ ꯈꯔ ꯄꯥꯡꯗꯧ ꯐꯥꯎ ꯑꯩꯅ ꯇꯞꯇꯅ ꯅꯆꯥꯅꯨꯄꯥꯗꯨꯗ ꯄꯤꯔꯤꯕꯅꯤ꯫ ꯃꯥꯅꯗꯤ ꯌꯥꯝ ꯌꯥꯖꯗꯕꯅꯤ꯫ ꯑꯩꯅ ꯂꯣꯏꯅ ꯃꯥꯡꯍꯟꯕ ꯉꯥꯛꯇꯅꯦꯕ꯫ ꯑꯩꯁꯨ ꯈꯪꯗ꯭ꯔꯦ꯫ ꯈꯪꯗ꯭ꯔꯦ ꯍꯥꯏꯔꯒ ꯑꯗꯨꯝ ꯂꯩꯊꯣꯛꯂꯒ ꯌꯥꯔꯗ꯭ꯔꯣ ꯏꯃꯥ? ꯁꯅꯥꯁꯤꯡꯗꯨ ꯁꯤꯡꯉꯣ꯫ ꯑꯩꯗꯤ ꯅꯪꯉꯣꯟꯗ ꯃꯥꯡꯅꯤꯅ ꯁꯤꯟꯅꯔꯝꯕ ꯅꯠꯇꯦ꯫ ꯃꯥꯡꯍꯜꯂꯣꯅ ꯄꯤꯔꯝꯕꯁꯨ ꯅꯠꯇꯦꯕ꯫ ꯍꯅꯨꯕꯤ, ꯏꯁꯥꯁꯤꯗ ꯂꯦꯟꯕꯗ ꯏ ꯊꯣꯛꯇ꯭ꯔꯕ ꯑꯩꯅ꯫ ꯁꯣꯝꯗꯁꯨ ꯊꯕꯥ ꯌꯨꯝꯗ ꯂꯩꯐꯝ ꯈꯪꯗ꯭ꯔꯦ, ꯁꯦꯜ ꯊꯧꯕ ꯂꯥꯛꯄ ꯃꯌꯥꯝꯅ꯫ ꯊꯕꯥ, ꯀꯩꯅꯣ ꯅꯪꯅ ꯑꯩ ꯂꯥꯛꯄ ꯎꯔꯒ ꯐꯠꯀ ꯆꯪꯈ꯭ꯔꯤꯕꯗꯨꯅ? ꯊꯣꯛꯂꯧ, ꯊꯣꯛꯂꯧ꯫ ꯂꯣꯠꯄꯅꯒ ꯀꯥꯟꯅꯔꯣꯏꯀꯣ, ꯊꯣꯛꯂꯧ꯫ ꯂꯣꯠꯄ ꯅꯠꯇꯦꯗ, ꯑꯩ ꯀꯩꯅꯣꯝꯃ ꯀꯧꯔꯝꯃꯤꯅ ꯆꯪꯕꯅꯤ꯫ ꯀꯥꯎꯕꯒꯤ ꯆꯪꯕꯕꯨ ꯆꯦꯟꯁꯤꯟꯅꯕ꯭ꯔꯣ? ꯂꯣꯏꯅ ꯈꯪꯉꯤ꯫ ꯀꯗꯥꯏ? ꯁꯦꯜ ꯄꯨꯊꯣꯔꯛꯑꯣ꯫ ꯑꯩ ꯅꯈꯣꯏꯗꯒꯅꯦ ꯀꯨꯏꯅ ꯂꯩꯕꯒꯤ ꯃꯇꯝ ꯂꯩꯇꯦ꯫ ꯏꯆꯦ, ꯁꯦꯜꯗꯣ ꯑꯩ ꯍꯟꯗꯛꯀꯤ ꯊꯥꯁꯤꯗ ꯁꯣꯏꯗꯅ ꯄꯤꯔꯛꯅꯕ ꯇꯧꯔꯒꯦ꯫ ꯉꯁꯤꯒꯤꯗꯤ ꯁꯥꯎꯕꯤꯔꯅꯨ꯫ ꯀꯔꯤ? ꯁꯥꯎ ꯁꯥꯎꯗꯕꯩꯗꯤ, ꯍꯥ? ꯑꯗꯨꯛ ꯌꯥꯝꯕ ꯁꯦꯜꯗꯣ ꯁꯣꯠꯂꯒ ꯁꯥꯎꯔꯅꯨ ꯍꯥꯏꯔꯒ ꯂꯣꯏꯅ ꯌꯥꯔꯗ꯭ꯔꯣ? ꯑꯩꯈꯣꯏꯗꯤ ꯁꯣꯝꯗ ꯆꯔꯥ ꯍꯦꯜꯂꯤ꯫ ꯅꯪꯅ ꯆꯍꯤ ꯑꯃꯅꯤꯒꯤ ꯁꯦꯟꯗꯣꯡ ꯃꯠꯈ꯭ꯔꯕꯅꯤꯅ꯫ ꯑꯣ, ꯂꯩꯇꯗꯅ ꯄꯤꯔꯛꯇ꯭ꯔꯤꯅꯦ, ꯂꯩꯔꯀꯥꯟꯗ ꯑꯗꯨꯝ ꯄꯤꯔꯛꯀꯅꯤ꯫ ꯅꯪꯒꯤ ꯁꯦꯜꯗꯣ ꯑꯩꯅ ꯍꯥꯠꯀꯗꯕ ꯅꯠꯇꯦ꯫ ꯂꯩꯇ꯭ꯔꯗꯤ ꯁꯦꯠꯄ ꯆꯥꯕꯗꯣ ꯂꯩꯔꯀꯥꯟꯗ ꯇꯧ ꯌꯥꯗ꯭ꯔꯣ? ꯀꯔꯤꯒꯤ ꯅꯔꯟ ꯂꯩꯇꯅ ꯐꯖꯕ ꯐꯤꯔꯣꯜ ꯁꯦꯠꯇꯅ ꯑꯍꯥꯎꯕ ꯆꯥꯅꯤꯡꯂꯤꯒꯦ? ꯀꯩ ꯋꯥꯉꯥꯡ ꯁꯉꯥꯡꯅꯣ? ꯑꯗꯨꯝ ꯄꯤꯅꯤ ꯍꯥꯏꯔꯦꯗꯅ꯫ ꯀꯌꯥꯝꯗꯤ ꯍꯦꯛ ꯀꯨꯏꯔꯦ ꯅꯪꯅ ꯄꯤꯅꯤ ꯄꯤꯅꯤꯅ ꯑꯗꯨꯝ ꯂꯩꯔꯛꯏꯁꯦ, ꯍꯥ? ꯀꯌꯥꯝ ꯉꯥꯏꯈꯣ ꯍꯥꯏꯕꯅꯣꯕ? ꯑꯗꯨꯃꯥꯏꯅ ꯍꯟꯖꯤꯟ ꯍꯟꯖꯤꯟ ꯁꯨꯝ ꯍꯥꯏꯔꯗꯤ ꯁꯨꯛꯄꯤ ꯍꯦꯛ ꯄꯤꯔꯔꯣꯏ꯫ ꯍꯥꯠꯀꯦꯁꯨ ꯍꯥꯠꯂꯨ ꯅꯪ꯫ ꯀꯔꯤ? ꯅꯊꯤꯕꯣꯡ ꯆꯥꯕ ꯌꯥꯕ ꯆꯥꯊꯣꯛꯑꯒ ꯁꯦꯜ ꯄꯤꯔꯣꯏ ꯀꯥꯏꯗꯤ ꯀꯩꯅꯣ, ꯍꯥ? ꯅꯁꯝꯗꯨ ꯐꯣꯏꯗꯠꯂꯨ ꯍꯥꯏꯕ꯭ꯔꯣ? ꯅꯪꯅ ꯉꯝꯃꯒ ꯐꯣꯏꯌꯨꯅꯦ꯫ ꯅꯪꯅ ꯁꯝ ꯐꯣꯏꯔꯒ ꯑꯩꯅ ꯖꯒꯣꯏ ꯁꯥꯔꯒ ꯂꯩꯒꯗ꯭ꯔꯣ? ꯑꯗꯨ ꯑꯣꯏꯔꯗꯤ ꯈꯪꯕ꯭ꯔꯥ ꯅꯪ, ꯍꯥ? ꯈꯪꯕ꯭ꯔꯥ? ꯅꯊꯤꯕꯣꯡ ꯆꯥꯊꯣꯛꯂꯒ, ꯅꯐꯤ ꯁꯦꯠꯇꯣꯛꯂꯒ ꯃꯤꯒꯤ ꯁꯦꯜ ꯁꯤꯡꯉꯤ ꯍꯥꯏꯕ ꯈꯪꯗꯕ ꯅꯪ꯫ ꯑꯌꯣ, ꯍꯤꯡꯆꯥꯕꯤ, ꯀꯩꯅꯣ ꯍꯦꯛꯇ ꯅꯝꯁꯤꯜꯂꯒ ꯁꯝ ꯐꯣꯏꯔꯤꯁꯤꯕꯣ? ꯈꯨꯠ ꯍꯟꯕꯒ ꯑꯝꯇ ꯅꯪꯗꯦꯕ꯫ ꯑꯌꯣ! ꯈꯪꯕ꯭ꯔꯥꯗꯣ ꯅꯪ, ꯍꯟꯗꯛꯀꯤ ꯍꯞꯇꯥꯁꯤꯗ ꯑꯩꯒꯤ ꯁꯦꯜꯗꯣ ꯍꯦꯛ ꯁꯤꯡꯉꯛꯇ꯭ꯔꯕ ꯅꯪ ꯑꯩꯒꯤ ꯏꯇꯤꯛ ꯈꯪꯒꯗꯕꯅꯤ ꯅꯪ꯫" ꯂꯇꯥ ꯍꯦꯛ ꯆꯠꯈꯤꯕꯒ ꯌꯥꯏꯃꯗꯨ ꯏꯃꯨꯡꯗꯒꯤ ꯁꯥꯖꯩ ꯑꯃ ꯄꯥꯏꯗꯨꯅ ꯊꯣꯛꯂꯛꯂꯝꯃꯤ꯫ "ꯍꯧꯖꯤꯛ ꯂꯥꯛꯑꯝꯃꯤꯗꯨ ꯀꯩ? ꯍꯥ? ꯀꯩ ꯍꯥꯏꯔꯝꯃꯤꯅꯣ?" "ꯅꯨꯄꯥ, ꯅꯪ ꯉꯁꯥꯏꯅ ꯊꯣꯛꯂꯛꯎ ꯌꯥꯗ꯭ꯔꯣ? ꯍꯤꯡꯆꯥꯕꯤꯗꯨꯅ ꯃꯥꯒꯤ ꯁꯦꯜ ꯁꯣꯠꯂꯦ ꯍꯥꯏꯗꯅ ꯑꯩꯕꯨ ꯅꯝꯁꯤꯟꯗꯨꯅ ꯐꯨꯔꯝꯂꯤꯕꯅꯤ꯫" "ꯀꯔꯤ? ꯃꯥꯒꯤ ꯁꯦꯜ ꯁꯣꯛꯑꯦꯅ ꯅꯪ ꯐꯨꯔꯝꯃꯤꯕ?" "ꯐꯨꯔꯝꯃꯤꯕꯅꯤ꯫ ꯇꯨ ꯎꯔꯦꯗꯅ, ꯁꯝꯒꯁꯦ ꯀꯦꯜꯂꯒ ꯇꯥꯔꯤ ꯃꯌꯥꯝꯁꯦ ꯃꯥꯅ ꯐꯣꯏꯔꯝꯕꯒꯤꯅꯤ꯫" "ꯑꯗꯨ ꯑꯣꯏꯔꯗꯤ ꯑꯩꯅ ꯑꯃꯨꯛ ꯁꯥꯟꯊꯕ ꯇꯥꯔꯦꯗꯅ꯫ ꯅꯪ ꯈꯪꯕ꯭ꯔꯥ ꯅꯪ? ꯍꯥ? ꯅꯪ ꯑꯁꯨꯛ ꯌꯥꯝ ꯐꯠꯇ꯭ꯔꯤꯁꯤ ꯀꯩꯒꯤꯅꯣ? ꯅꯪ ꯅꯨꯡꯉꯥꯏꯕ꯭ꯔꯕ ꯅꯪ?" "ꯑꯌꯣ, ꯑꯌꯣ, ꯏꯃꯥ ꯁꯤꯔꯦ꯫ ꯑꯁ, ꯀꯔꯤꯅꯣ? ꯅꯪꯁꯤ ꯑꯩꯒꯤ ꯃꯤꯆꯪ ꯆꯪꯕ ꯊꯣꯛꯂꯛꯏꯕ ꯅꯠꯇ꯭ꯔꯣ? ꯑꯗꯨꯒ ꯑꯩꯉꯣꯟꯗ ꯍꯦꯛꯇ ꯐꯨꯔꯤꯁꯤꯕꯣ? ꯑꯌꯣ, ꯏꯃꯥ!" "ꯐꯠꯇꯕ ꯅꯪ, ꯅꯪ ꯁꯦꯜꯁꯤꯡꯁꯤ ꯀꯃꯥꯏꯅ ꯁꯤꯖꯤꯟꯅꯩ? ꯍꯥ? ꯅꯌꯨꯝꯗ ꯅꯃꯥ ꯅꯄꯥꯅ ꯀꯌꯥꯝ ꯅꯨꯡꯉꯥꯏ ꯌꯣꯛꯂꯛꯀꯦ ꯅꯪ?" "ꯀꯩꯅꯣ ꯅꯪꯅ ꯉꯥꯡꯂꯤ ꯃꯌꯥꯝꯗꯨꯕꯣ? ꯁꯦꯜ ꯄꯨꯊꯔꯒꯅ ꯑꯩꯉꯣꯟꯗ ꯇꯥꯏꯅꯕ꯫ ꯑꯍꯥꯎꯕ ꯆꯥꯕꯗꯤ ꯏꯇꯣꯝꯇꯅ ꯆꯥꯈꯤꯕ ꯅꯠꯇꯦꯅꯦ, ꯅꯪꯁꯨ ꯑꯗꯨꯝ ꯌꯥꯎꯔꯤꯗꯨꯅꯤ꯫" "ꯀꯔꯤ ꯌꯥꯎꯕꯗꯤ? ꯍꯥ? ꯌꯥꯎꯕꯗꯤ ꯀꯩꯅꯣ?" "ꯑꯌꯣ, ꯏꯃꯥ!" "ꯂꯩꯀꯥꯏꯒꯤ ꯁꯨꯅꯤꯡꯗꯕꯤ ꯈꯔ ꯈꯣꯝꯖꯤꯜꯂꯒ ꯋꯥꯊꯤ ꯉꯥꯡꯗꯅ ꯅꯪꯅ ꯊꯥꯛꯇꯅ ꯂꯩꯕ꯫ ꯑꯗꯨꯒ ꯍꯧꯖꯤꯛꯇꯤ ꯅꯪꯅ ꯋꯥꯔꯀꯥꯟꯁꯤꯗ ꯀꯅꯥ ꯌꯥꯎꯏ? ꯀꯅꯥ ꯌꯥꯎꯔꯤꯒꯦꯕ?" "ꯑꯌꯣ, ꯏꯃꯥ! ꯑꯗꯨ ꯐꯨꯗ꯭ꯔꯗꯤ ꯍꯥꯏꯕ ꯌꯥꯗꯕ꯭ꯔꯣ? ꯑꯌꯣ, ꯅꯥꯏ ꯍꯥꯏꯕꯅꯦ!" "ꯅꯪ ꯉꯁꯤꯗꯒꯤ ꯌꯨꯝꯁꯤꯗ ꯑꯝꯇ ꯂꯩꯕ ꯌꯥꯔꯣꯏ꯫ ꯆꯠꯂꯣ, ꯅꯄꯥꯝꯗ ꯂꯩꯔꯨꯁꯨ꯫ ꯁꯦꯜꯁꯤꯡꯗꯣ ꯁꯤꯡꯕ ꯉꯝꯂꯕ ꯀꯥꯟꯗ ꯍꯜꯂꯣ꯫" "ꯏꯄꯥꯝꯗꯒꯤ ꯀꯅꯥꯅ ꯁꯤꯡꯗꯣꯏꯅꯣ? ꯐꯨꯔꯛꯀꯅꯨ, ꯅꯥꯏ ꯍꯥꯏꯕꯅꯦ꯫" "ꯀꯔꯤꯒꯤ ꯐꯨꯔꯣꯏꯗꯣꯔꯤꯕ? ꯍꯥ? ꯅꯪꯕꯨ ꯀꯔꯝꯕ ꯅꯨꯄꯤꯅꯣ? ꯅꯪ ꯉꯁꯤꯗꯒꯤ ꯌꯨꯝꯁꯤ ꯂꯩꯕ ꯌꯥꯔꯣꯏ꯫ ꯑꯩꯅ ꯑꯁꯨꯛ ꯋꯥꯅ ꯍꯣꯠꯅꯕ ꯅꯪꯅ ꯑꯔꯦꯝꯕꯗ ꯂꯣꯏ ꯃꯥꯡꯍꯟꯕ꯫" "ꯑꯩꯅ ꯇꯧꯒꯦꯅ ꯇꯧꯕ꯭ꯔꯥ ꯑꯗꯨꯕꯣ? ꯅꯪꯅ ꯅꯨꯄꯥ ꯑꯣꯏꯔꯒ ꯁꯦꯜ ꯌꯥꯝꯅ ꯊꯣꯛꯆꯗꯕꯒꯤ ꯊꯣꯛꯂꯤꯕ ꯅꯠꯇ꯭ꯔꯣ?" "ꯑꯗꯨꯗꯅꯦ ꯑꯩꯅ ꯅꯪ ꯅꯄꯥꯝꯗ ꯀꯌꯥꯝ ꯅꯨꯡꯉꯥꯏꯅ ꯍꯤꯡꯂꯛꯄ ꯃꯤꯅꯣꯅ ꯍꯥꯏꯔꯤꯕꯁꯦ꯫" "ꯑꯌꯣ, ꯅꯥꯏ ꯍꯥꯏꯕꯅꯦ, ꯅꯈꯨꯠꯇꯨ ꯌꯥꯎꯗ꯭ꯔꯗꯤ ꯌꯥꯗ꯭ꯔꯣ? ꯋꯥꯗꯨ ꯆꯨꯝꯅ ꯍꯥꯏꯕ ꯌꯥꯗꯕ꯭ꯔꯕ?" ꯂꯩꯕꯥꯛꯂꯩ ꯃꯁꯨ ꯅꯨꯄꯥꯗꯨ ꯄꯣꯔꯤ, ꯁꯛꯍꯦꯟꯕꯤꯅ ꯐꯤ ꯈꯔ ꯁꯨꯔꯤ꯫ "ꯏꯃꯥ, ꯑꯉꯥꯡꯗ ꯇꯨꯝꯃꯗꯤ ꯁꯨꯝꯃꯣꯔꯥ, ꯁꯨꯝ ꯄꯣꯔꯒ ꯂꯩꯕꯗꯣ ꯋꯥꯔꯅꯤꯕ꯫" "ꯌꯥꯅꯤꯗ, ꯑꯁꯨꯛ ꯅꯨꯡꯁꯤꯕ ꯏꯁꯨꯁꯤꯕꯨ ꯄꯣꯕꯗ ꯋꯥꯕꯒ ꯑꯝꯇ ꯆꯪꯗ꯭ꯔꯦ ꯃꯥꯗꯤ꯫" "ꯏꯁ, ꯑꯩꯈꯣꯏ ꯃꯥꯁꯦ ꯍꯟꯗꯛꯇꯤ ꯌꯥꯝ ꯀꯜꯂꯤꯗ꯫" "ꯀꯜꯂꯦꯕꯣ꯫ ꯑꯩꯅ ꯍꯧꯖꯤꯛ ꯈꯜꯂꯤꯕꯁꯤ ꯑꯇꯩ ꯑꯝꯇ ꯅꯠꯇꯦ꯫ ꯏꯁꯨ ꯇꯣꯝꯕꯅ ꯃꯌꯨꯝ ꯃꯀꯩ ꯄꯥꯟꯕ ꯐꯥꯎꯗꯪ ꯍꯤꯡꯕ ꯁꯤ ꯈꯛꯇꯅꯤ꯫ ꯑꯗꯨꯅꯅꯦ ꯑꯩꯅ ꯑꯍꯥꯎ ꯑꯍꯥꯎꯕ ꯆꯥꯅꯤꯡ ꯆꯥꯅꯤꯡꯕꯗꯣ ꯈꯜꯂꯒ ꯑꯩꯉꯣꯟꯗ ꯍꯥꯏꯔꯛꯎ, ꯃꯌꯥꯝ ꯃꯌꯥꯝ ꯆꯥꯁꯤꯜꯂꯨ, ꯀꯨꯏꯅ ꯀꯜꯂꯒ ꯂꯩꯅꯕ ꯍꯥꯏꯔꯤꯗꯣ꯫ ꯏꯃꯧ ꯂꯩꯔꯝꯕꯒꯤ ꯏꯃꯥꯁꯦ ꯍꯧꯖꯤꯛ ꯐꯥꯎꯕ ꯁꯨꯃꯥꯏꯅ ꯀꯟꯗꯨꯅ ꯂꯩꯔꯤꯕꯅꯦ, ꯅꯠꯇ꯭ꯔꯕꯗꯤ ꯑꯩ ꯅꯍꯥꯟꯅ ꯁꯤꯔꯝꯕꯁꯨ ꯌꯥꯔꯦ꯫ ꯑꯁꯤꯕꯨ ꯋꯥꯅꯤ꯫ ꯑꯗꯨꯒꯨꯝꯕꯗꯣ ꯀꯥꯟꯅꯗꯕꯗꯣ ꯈꯜꯂꯨꯔꯅꯨ꯫ ꯑꯗꯨꯒꯤ ꯁꯔꯨꯛ ꯅꯨꯡꯉꯥꯏꯕ ꯋꯥꯈꯜ ꯈꯜꯂꯒ ꯂꯩꯌꯣ ꯏꯃꯥ꯫ ꯑꯁꯨꯝꯅ ꯃꯧ ꯑꯍꯜ ꯑꯃꯗꯤ ꯃꯧ ꯌꯥꯏꯃ ꯃꯈꯣꯏ ꯑꯅꯤ ꯅꯨꯄꯤ ꯑꯣꯏꯔꯁꯨ ꯅꯨꯄꯤ ꯑꯃ ꯑꯣꯏꯕꯒꯤ ꯇꯥꯁꯤꯟ ꯈꯣꯝꯖꯤꯟꯕ ꯍꯥꯏꯕꯗꯨ ꯌꯥꯎꯗꯕꯅ ꯃꯈꯣꯏꯒꯤ ꯏꯃꯨꯡ ꯑꯗꯨ ꯀꯥꯏꯔꯝꯃꯤ꯫ ꯃꯧ ꯑꯇꯣꯝꯕꯤꯗꯤ ꯅꯨꯄꯤ ꯑꯃꯒꯤ ꯃꯒꯨꯜ ꯆꯞ ꯆꯥꯅ ꯆꯦꯟꯕꯤ ꯑꯣꯏꯕꯅ ꯄꯨꯟꯁꯤ ꯆꯨꯞꯄ ꯅꯨꯡꯉꯥꯏꯅ ꯂꯩꯈꯤꯔꯝꯃꯤ꯫